ताबीरिबा अमदी यंगीरिबा खुदिमक्की मफमदा करिगुमदा निंगसिंगजरी मियोबा खुनायगी युमगी युमसारोन मियोबगी लेनरिबा इंखोलदा युमफम चाक थंफम मई हौफम अमांगसंग थंफम कोलिक फेमगी अमोरकाई सिजनफमदगी थादरकपा माइगई लाइरेन खंगनाबा इशोरसिंग लाटपगी परम थोंगी परम युममनुंगदा इंखोलदा अमदी थंगदबा पोचैगी थंफमना मियोबगी पुंसी महिंग अमदी मियोबगी लाइबक नुंगदंबगी विधाता हाइना खंगनरिबा पुनमक्तो लेपि हाइना हाइजगे मियोबगी इमुंग हाइबदी मियोबा खुनायगी इमुंगदा दोदो इमुंगदा मनुंगदा करंबा पुंसी महिंगदा लेलेबगे मखल मखा कयागी अनाबना लांगोई चल्लबरा अपोमतंग तेट लाइनरपा अमदी हक्चांग कयासिंगदा हक्चांगदा अनायेकना मरम ओरकांदा अदोंगी हक्चांग कयासिंग लेंथलबरा हाइबदी ऑपरेशन तोथोनरबरा वाथोक लाथोक कयाना क्वेश्चनदुना पुंसीगी पोलुम होइदुना थबक थरम खुदिंगदा येनबा अमदी थबक थरम खुदिंगता अकायबा अतोयबा पांगथोकपा ngамदबा फेल ओरकना चिंगबा होइदुना लेलबरा मनुंग मतम चादबा मिसी मिना याउदुना सेना खाइनाबा पुंसी महिंग अमदा लेलबरा निपीबिसिंगी इरम खुंगम सेंगदबा चनिंग नाबा येकबा साबा अंगांग गाउदा पोमतंग नबानि नमुन सातबा नगांग होइदबा हाइना खंगनबा पुक थजिन थबाक नाबा साबा सोरहोंबा नुआइतबा वाबा तांग चिकबा नाबा अचेनबा सिटकी अनाबा खुचा सोंदबा सिधाबा नाकन नाबा सिधाबा इसिंग मरीगी अनाबा लेरबरा चाबा थकबा सायेन चासिल्लबा मतुंग पुंग अमनिगी मतुंगदा फुंकटबा सोरहोंबा वाबा अमदी मिरोन तादबा ज्ञान मांगबा तौदुना लेलबरा इमुंग मनुंगदा मरुम मपांग कैरो लेकाई दगी येंगचिनबा मिछौ खुसेम जादु हाइनबा अदुंबा थबक थरमसिंग इमुंग मनुंगदा लालबरा अंगांगना सानबा यादबा मागी अपामबदा अंगांगसिंग अमदी मेपुंग खुदिमक इमुंगदा लेइबा खुदिमकना मागी अपामबदा चल्लबरा मखल कयागी निसागी पाकता तावरबरा थबक थरमसिंग माई पालक्तरबरा मालगा तोलबरा मीना उसितबा सिंथानदबा तौरबरा मीवा ताफमदा लेरबरा मुंदबा मसिंग हेंगलदबरा यामना कन्ना सु नोमलबसु नाचाकनरन लेपसिनबा ngamद्रबरा नाचाकनरन कायदुना मयेंग तारबरा मीना सेन हाख्रबरा कारबार अमदी सेंजाउ पारंबा हमनायरबदगी मुलबरा मयेंग तारबरा नखुत्ता सेन दोगौद्रबरा युम इंखोन कायरगा नोंथोलगा चेनबगी तंजा लाक्लबरा पेलबरा नाकोंग सारबरा वखल पोक्तरबरा पुंग वाबा कपनिंगबा फावरबरा इमुंग मनुंग मरुम पांग मुंगनबा लेरबरा लाक्लबरा कायनरबरा अतंता सिनिंगबा फावरबरा युमदा थौरी यानदुना मिसी मिना यावबरा मरंग खंगदबा मिसी मिनाना मनुंग मतम चादना मिसी मिना यावबरा युम हिंखोलदा अकी एखंग यावबरा इचासिंग हाइना तानबा याद्रबरा चेन चोंगबा इचासिंग चा निंगोनसिंग चेन चोंगबा तौरगा येनबा लेरबरा चा निंगोनसिंग जुम पालुरगा केना खाइनना युमदा हलकपा यावरबरा मफम मरंग खंगदबा गाड़ीगी एक्सीडेंट सोपन असीना यावरबरा दोंगी मिस पुंसी अवा पोलुमना लाखलगा चलिब्रा बीपी स्ट्रोक लयई हार्ट अटैक इसिंग खाओगी अनाबा किनी फेल ओरपा मिटकी अनाबा हगचाबा साइनस तौबा उनसागी अनाबा कोक चिकपा हाजिरबसिंग असिता नतना मियोबा खुनायदा मखल मखा कयागी अवाना थेंगनरिबा खुदिंगमक अदोंगी युम इंखोन आरोन युम मनुंगदा इंखोन मनुंगदा पोचै थंबगी पोफम अमदी इसागी थवाई मंगा अमदी युमगी थवाई मंगा अमदी मपानगी खुयुम लाइसिंगी मुक्नबा रामसिगा मुक्नबा येनरकपा असिगुंबा पुंसी महिंग असिदा लेनगनी असिगुंबा असि थेंगनदनबा कुमना खंगमिनसी करिगुंबा अना येना ख्वांगकोसिलगबा हेक नाबगा हॉस्पिटलदा डॉक्टर मनाता चेनबगी मौता अदोंगी युम हिंखोंदा करी लेरिबिके अदोंगी हक्चांगदा करी येनबा लेरिगे हाइबदु यिंगथोकपिरबदी अदोमना चक्कितोबा सेंजाव मयाम अदुगा मतम चाना पुंसी महिंग पुंसीदा सेना खानबा असिना थोपा अदुगुंबा थबक थरम उदोंथिबा मयामदगी सोयना कुमिनबा यागनी हाइना यूनिवर्सल फैमिली ऑर्गेनाइजेशनगी प्रेजेंट होइना ngasibunin kandaina miyamda amadi miyobe kunai kudimakta ngasigi paujeng asi ijari miyobe kunai gi khorena khangnaiba amoduda yumpham mapan thongna leye yumpham mapan asigi mamingdi egoigi hingon adugi mamang thangba amadi mamang thakwai mamang thangba amadi mayai thangba amadi maning thangba aduda ahum thoga leire mamanggi awang thangbada langja yumpham hai langja yumpham asida miyobena yum saraga leirabadi jingu khoyum lai habadi lai tin kudungma pada leiba tarabada leiba khoyum lai singi yumpham oibini nama aduda leiba yumududa yumugi manududa koigi lai meyama changkilakanda imungudu leiba mi singaduga leiminagani imungududa leiriba mi singaduga jingu sidaba haidi khoyum lai meyamga afabo oibe patabo oibe afabo changagana afabo leigani patabo changa patabo meyam oigani anhariba yumpham asida yum saraga leibadi mi adugi imungadugi miyoising amatangana sanabu yaroi anam phaba yumgi kaya paring tarabachu madu akoigi imunganung adu lai meyamga loinaduna makok nuaroi ngana sanaba nungaroi
ꯂꯩꯔꯣꯏ ꯑꯗꯨꯒ ꯑꯅꯥ ꯑꯌꯦꯛ ꯑꯃꯗꯤ ꯇꯨꯔꯦꯜ ꯆꯦꯟꯕ ꯊꯕꯛ ꯊꯧꯔꯝꯗ ꯑꯩꯈꯣꯏꯒꯤ ꯃꯥꯏ ꯄꯥꯛꯇꯕ ꯑꯗꯒꯤ ꯃꯥꯜꯂꯒ ꯇꯣꯛꯄ ꯍꯥꯏꯕꯅꯆꯤꯡꯕ ꯈꯔ ꯂꯣꯏꯅꯔꯀꯥꯟꯗ ꯃꯀꯣꯛ ꯅꯨꯡꯉꯥꯏꯇꯕ ꯀꯣꯛ ꯆꯤꯛꯄ ꯂꯨꯝꯕ ꯑꯁꯤꯅꯆꯤꯡꯕ ꯇꯧꯔꯀꯥꯟꯗ ꯏꯃꯨꯡꯗꯨ ꯇꯨꯔꯦꯜ ꯆꯦꯜꯂꯒ ꯑꯗꯨꯛ ꯃꯇꯤꯛ ꯂꯩꯈꯥ ꯇꯥꯕ ꯆꯥꯎꯈꯠꯄ ꯉꯝꯗꯕ ꯍꯥꯏꯕꯗꯨ ꯑꯣꯏꯔꯒ ꯄꯨꯟꯁꯤ ꯂꯦꯟꯒꯅꯤ ꯑꯗꯨꯒ ꯍꯥꯏꯔꯤꯕ ꯑꯋꯥꯡ ꯊꯪꯕ ꯑꯃꯗꯤ ꯃꯈꯥ ꯊꯪꯕꯒ ꯀꯥꯔꯛꯇ ꯂꯩꯕ ꯃꯌꯥꯏ ꯊꯪꯕ ꯍꯤꯡꯒꯣꯜ ꯑꯗꯨꯒꯤ ꯅꯣꯡꯄꯣꯛ ꯃꯇꯣꯟꯗ ꯃꯌꯥꯏ ꯊꯪꯕꯗ ꯑꯩꯈꯣꯏ ꯀꯥꯈꯜ ꯑꯃ ꯂꯩꯒꯅꯤ ꯀꯥꯈꯜ ꯑꯗꯨ ꯑꯩꯈꯣꯏ ꯐꯤꯔꯥꯟ ꯌꯨꯝꯐꯝ ꯍꯥꯏꯅ ꯈꯪꯅꯩ ꯐꯤꯔꯥꯟ ꯌꯨꯝꯐꯝ ꯍꯥꯏꯔꯤꯕ ꯃꯐꯝ ꯑꯁꯤꯗ ꯂꯩꯔꯕꯗꯤ ꯃꯗꯨꯒꯤ ꯌꯨꯝꯐꯝ ꯑꯗꯨꯗ ꯂꯩꯔꯤꯕ ꯃꯤꯑꯣꯏ ꯑꯗꯨ ꯑꯗꯨꯛ ꯃꯇꯤꯛ ꯋꯥꯔꯒ ꯇꯣꯛꯀꯅꯤ ꯍꯥꯏꯕꯒꯤ ꯃꯔꯝꯗꯤ ꯐꯤꯔꯥꯟ ꯌꯨꯝꯐꯝ ꯍꯥꯏꯕꯅꯤ ꯍꯥꯏꯗꯤ ꯐꯤꯔꯥꯟꯗꯨ ꯍꯤꯡꯒꯣꯜꯗꯨꯗ ꯌꯨꯡꯁꯤꯜꯂ ꯂꯩꯕ ꯅꯠꯇꯦ ꯃꯐꯝ ꯑꯗꯨꯗ ꯂꯩꯔꯤꯕ ꯃꯤꯗꯨ ꯑꯩꯈꯣꯏꯒꯤ ꯐꯤꯔꯥꯟ ꯍꯥꯏꯅ ꯄꯖꯦꯡ ꯐꯤꯔꯥꯟ ꯍꯥꯏꯅ ꯈꯪꯅꯩꯕ ꯑꯁꯤ ꯅꯨꯡꯁꯤꯠ ꯁꯤꯜꯂꯀꯥꯟꯗ ꯑꯩꯈꯣꯏ ꯐꯠꯇ꯭ꯔ ꯍꯥꯏꯕ ꯑꯗꯨꯒꯨꯝꯕ ꯅꯠꯇ꯭ꯔꯒꯅ ꯇꯨꯃꯤꯟꯅ ꯇꯥꯔ ꯂꯩꯕ ꯑꯗꯨꯝꯕ ꯄꯣꯠꯀꯤ ꯃꯑꯣꯡꯒꯨꯝ ꯃꯤꯑꯣꯏꯕ ꯑꯗꯨ ꯂꯦꯟꯒꯅꯤ ꯍꯥꯏꯕꯅꯤ ꯍꯥꯏꯔꯤꯕ ꯌꯨꯝꯐꯝ ꯑꯁꯤꯗ ꯂꯩꯕ ꯃꯤꯑꯣꯏꯁꯤꯡ ꯑꯗꯨ ꯑꯗꯨꯛ ꯃꯇꯤꯛ ꯋꯥꯒꯅꯤ ꯍꯥꯏꯕꯗꯤ ꯊꯕꯛ ꯊꯧꯔꯝ ꯈꯨꯗꯤꯡꯃꯛꯇ ꯇꯧꯔꯨꯕ ꯊꯕꯛ ꯈꯨꯗꯤꯡꯃꯛꯇ ꯑꯃꯠꯇ ꯅꯥꯇꯩ ꯆꯥꯔꯣꯏ ꯃꯥꯏ ꯄꯥꯛꯑꯣꯏ ꯃꯥꯜꯂꯒ ꯇꯣꯛꯀꯅꯤ ꯁꯤꯂꯤꯞ ꯆꯠꯀꯅꯤ ꯑꯗꯨꯅ ꯍꯥꯏꯔꯤꯕ ꯃꯐꯝ ꯑꯁꯤꯗ ꯑꯩꯈꯣꯏꯒꯤ ꯀꯔꯤꯒꯨꯝꯕ ꯁꯥꯗꯕ ꯌꯥꯗꯦ ꯍꯥꯏꯕ ꯇꯥꯔꯗꯤ ꯃꯗꯨ ꯑꯩꯈꯣꯏꯅ ꯃꯐꯝ ꯑꯗꯨꯒꯤ ꯑꯦꯔꯤꯌꯥꯗꯨ ꯌꯦꯡꯊꯣꯛꯑꯀꯥꯟꯗ ꯑꯩꯈꯣꯏꯅ ꯍꯤꯡꯒꯣꯜ ꯈꯥꯏꯗꯣꯛꯄꯅ ꯇꯣꯉꯥꯟ ꯇꯣꯉꯥꯟꯕ ꯍꯤꯡꯒꯣꯜ ꯈꯥꯏꯗꯣꯛꯑꯀꯥꯟꯗ ꯌꯨꯝꯐꯝ ꯑꯗꯨ ꯑꯩꯈꯣꯏꯅ ꯐꯤꯔꯥꯟ ꯌꯨꯝꯐꯝꯗ ꯅꯠꯇꯕ ꯌꯨꯝꯐꯝ ꯃꯥꯄꯟ ꯍꯥꯏꯅ ꯈꯪꯅꯔꯤꯕ ꯑꯩꯈꯣꯏꯒꯤ ꯂꯪꯖꯥ ꯌꯨꯝꯐꯝ ꯐꯤꯔꯥꯟ ꯌꯨꯝꯐꯝ ꯃꯩꯈꯨ ꯌꯨꯝꯐꯝ ꯁꯥꯃꯨ ꯌꯨꯝꯐꯝ ꯑꯗꯒꯤ ꯅꯣꯡꯁꯥ ꯌꯨꯝꯐꯝ ꯑꯃꯗꯤ ꯒꯙꯥ ꯌꯨꯝꯐꯝ ꯇꯝꯐꯥ ꯌꯨꯝꯐꯝ ꯑꯃꯗꯤ ꯂꯝꯕꯨ ꯌꯨꯝꯐꯝ ꯍꯥꯏꯅꯆꯤꯡꯕ ꯌꯨꯝꯐꯝ ꯑꯗꯨ ꯆꯪꯍꯜꯂꯀꯥꯟꯗ ꯁꯥꯔꯕꯗꯤ ꯃꯇꯣꯟꯗ ꯂꯩꯔꯤꯕ ꯐꯤꯔꯥꯟ ꯌꯨꯝꯐꯝꯗꯒꯤ ꯑꯃꯨꯛ ꯃꯇꯣꯟꯗ ꯏꯟꯊꯣꯛꯑꯀꯥꯟꯗ ꯍꯥꯏꯔꯤꯕ ꯌꯨꯝꯐꯝ ꯑꯗꯨ ꯐꯪꯒꯅꯤ ꯍꯥꯏꯗꯤ ꯂꯩꯕ ꯌꯥꯒꯅꯤ ꯍꯥꯏꯕꯅꯤ ꯃꯊꯪꯗ ꯃꯩꯈꯨ ꯌꯨꯝꯐꯝ ꯍꯥꯏꯅ ꯈꯪꯅꯔꯤꯕ ꯃꯐꯝ ꯑꯁꯤ ꯑꯩꯈꯣꯏꯒꯤ ꯍꯤꯡꯒꯣꯜ ꯑꯗꯨꯒꯤ ꯃꯩꯔꯝ ꯊꯪꯕ ꯍꯥꯏꯕꯗꯤ ꯅꯣꯡꯄꯣꯛ ꯑꯃꯗꯤ ꯃꯈꯥ ꯊꯪꯕꯒꯤ ꯀꯥꯆꯤꯟ ꯍꯥꯏꯗꯤ ꯏꯁ ꯑꯃꯗꯤ ꯁꯥꯎꯠꯀꯤ ꯀꯥꯆꯤꯟ ꯑꯗꯨꯕꯨ ꯑꯩꯈꯣꯏꯅ ꯃꯩꯈꯨ ꯍꯥꯏꯅ ꯈꯪꯅꯩ ꯃꯩꯈꯨ ꯍꯥꯏꯕ ꯃꯐꯝ ꯑꯁꯤ ꯍꯥꯏꯅ ꯃꯩꯈꯨ ꯄꯨꯁꯤꯜꯂꯛꯏꯕꯁꯤ ꯍꯥꯏꯔꯤꯕ ꯃꯐꯝ ꯑꯁꯤꯗ ꯐꯠꯇ ꯍꯥꯎꯊꯤ ꯄꯨꯝꯅꯃꯛꯀꯤ ꯊꯥꯗꯣꯛꯐꯝ ꯑꯃꯗꯤ ꯍꯧꯐꯝ ꯑꯣꯏ ꯍꯥꯏꯅ ꯍꯥꯏꯕꯅꯤ ꯑꯗꯨꯅ ꯊꯥꯗꯣꯛꯐꯝ ꯑꯣꯏꯔꯤꯕ ꯃꯐꯝ ꯑꯁꯤꯗ ꯀꯔꯤꯒꯨꯝꯕ ꯃꯤꯑꯣꯏꯕꯅ ꯌꯨꯝ ꯁꯥꯗꯨꯅ ꯂꯩꯔꯕꯗꯤ ꯃꯐꯝ ꯑꯁꯤꯁꯨ ꯑꯗꯨꯛ ꯃꯇꯤꯛ ꯐꯠꯇ ꯍꯥꯎꯊꯤ ꯄꯨꯝꯅꯃꯛꯀꯤ ꯍꯧꯔꯛꯐꯝ ꯆꯠꯐꯝ ꯑꯣꯏꯕꯅꯤꯅ ꯃꯐꯝ ꯑꯁꯤꯗꯨ ꯄꯥꯝꯗꯦ ꯑꯗꯨꯅ ꯃꯐꯝ ꯑꯁꯤꯗ ꯃꯤꯑꯣꯏꯕꯅ ꯌꯨꯝ ꯁꯥꯔꯣꯟꯗ ꯑꯩꯈꯣꯏꯒꯤ ꯇꯔꯨꯛ ꯂꯦꯝꯕꯤ ꯀꯥꯏꯅ ꯁꯥꯔꯒꯁꯨ ꯈꯤꯇꯪꯗꯤ ꯁꯥꯐꯩ ꯑꯗꯨꯕꯨ ꯍꯥꯏꯔꯤꯕ ꯃꯐꯝ ꯑꯁꯤꯗ ꯃꯤ ꯂꯩꯔꯒꯗꯤ ꯍꯥꯏꯔꯤꯕ ꯌꯨꯝꯕꯨꯔꯦꯝꯕꯤ ꯅꯠꯇ꯭ꯔꯒ ꯏꯆꯥꯅꯨꯄꯤꯁꯤꯡꯗ ꯇꯥꯏꯅꯗꯨꯅ ꯑꯩꯈꯣꯏꯒꯤ ꯑꯋꯥ ꯃꯩꯁꯥ ꯂꯥꯡꯉꯤ ꯄꯨꯟꯁꯤ ꯁꯥꯡꯒꯟꯗꯦ ꯌꯨꯝꯕꯨꯔꯦꯝꯕꯤꯁꯤꯡ ꯅꯨꯄꯤꯁꯤꯡ ꯄꯨꯟꯁꯤ ꯁꯥꯡꯒꯟꯗꯦ ꯌꯥꯝꯅ ꯋꯥꯅ ꯑꯋꯥ ꯃꯩꯁꯥ ꯈꯥꯡꯒꯜꯂꯦ ꯍꯥꯏꯅ ꯍꯥꯏꯖꯒꯦ ꯑꯗꯨꯒ ꯍꯤꯡꯒꯣꯜ ꯃꯌꯥꯏ ꯑꯁꯤꯒꯤ ꯑꯋꯥꯡ ꯊꯪꯕ ꯁꯔꯨꯛꯇ ꯑꯩꯈꯣꯏꯒꯤ ꯁꯥꯃꯨ ꯌꯨꯝꯐꯝ ꯁꯥꯃꯨ ꯌꯨꯝꯐꯝ ꯍꯥꯏꯕꯗꯤ ꯃꯐꯝ ꯑꯁꯤꯗ ꯁꯥꯃꯨ ꯄꯨꯁꯤꯜꯂꯛꯏ ꯀꯔꯤꯒꯤꯅꯣ ꯍꯥꯏ ꯇꯥꯔꯗꯤ ꯃꯐꯝ ꯑꯁꯤꯗ ꯂꯩꯕ ꯑꯩꯈꯣꯏꯒꯤ ꯃꯤꯁꯤ ꯑꯗꯨꯛ ꯃꯇꯤꯛ ꯑꯩꯈꯣꯏꯒꯤ ꯄꯥꯡꯒꯜ ꯊꯧꯅꯥ ꯂꯩꯅ ꯊꯕꯛ ꯁꯨꯒꯅꯤ ꯑꯃꯁꯨꯡ ꯍꯌꯦꯡꯒꯤ ꯆꯥꯅꯕ ꯃꯥꯒꯤ ꯂꯩꯔꯣꯏ ꯍꯥꯏꯗꯤ ꯁꯨꯔꯤꯕ ꯈꯣꯠꯂꯤꯕ ꯃꯌꯥꯝ ꯑꯗꯨꯒꯤ ꯑꯩꯈꯣꯏꯒꯤ ꯐꯪꯉꯛꯄ ꯅꯠꯇ꯭ꯔꯒ ꯃꯗꯨꯒꯤ ꯀ꯭ꯔꯦꯗꯤꯠ ꯅꯠꯇ꯭ꯔꯒ ꯃꯍꯩ ꯑꯗꯨ ꯑꯩꯈꯣꯏꯒꯤ ꯃꯄꯨꯅ ꯄꯨꯈꯤꯕ ꯑꯗꯨꯝꯅ ꯃꯄꯨꯅ ꯁꯥꯃꯨꯅ ꯁꯨꯔꯀꯥꯟꯗ ꯃꯄꯨꯅ ꯄꯨꯈꯤꯕ ꯑꯗꯨꯝꯅ ꯃꯥꯒꯤ ꯃꯈꯨꯠꯇ ꯂꯦꯡꯍꯧꯔꯣꯏ ꯑꯇꯣꯞꯄ ꯃꯐꯝꯗ ꯃꯥꯅ ꯇꯥꯜꯂꯤꯕ ꯄꯣꯠꯇꯨ ꯑꯃꯠꯇ ꯏꯃꯨꯡꯗ ꯇꯨꯡꯍꯧꯗꯅ ꯄꯪꯆꯠꯇ ꯆꯠꯈꯤꯗꯅ ꯑꯩꯈꯣꯏꯒꯤ ꯄꯨꯟꯁꯤꯗ ꯀꯥꯟꯅꯐꯝ ꯈꯪꯗꯕ ꯑꯣꯏꯒꯅꯤ ꯑꯗꯨꯒ ꯁꯥꯃꯨꯅ ꯀꯨꯟꯈ꯭ꯔꯒ ꯍꯧꯒꯠꯄ ꯉꯝꯗꯒꯨꯝ ꯀꯔꯤꯒꯨꯝꯕ ꯅꯥꯈꯤꯕ ꯌꯦꯛꯈꯤꯕ ꯇꯧ ꯇꯥꯔꯗꯤ ꯐꯕ ꯉꯝꯃꯣꯏ ꯑꯩꯈꯣꯏꯒꯤ ꯄꯨꯟꯁꯤ ꯆꯨꯞꯄ ꯑꯋꯥꯕꯒꯤ ꯃꯁꯛ ꯑꯣꯏꯗꯅ ꯍꯧꯒꯠꯄ ꯉꯝꯗꯕ ꯍꯥꯏꯗꯨ ꯑꯣꯏꯒꯅꯤ ꯅꯠꯇ꯭ꯔꯒꯅ ꯊꯕꯛ ꯁꯨꯔꯨ ꯅꯣꯝꯃꯨꯔꯒ ꯀꯥꯟꯅꯐꯝ ꯈꯪꯗꯗꯅ ꯀꯔꯤꯒꯨꯝꯕ ꯂꯨꯞꯈꯤ ꯇꯥꯔꯗꯤ ꯑꯃꯨꯛ ꯍꯟꯅ ꯌꯨꯝꯐꯝ ꯑꯁꯤꯗ ꯂꯩꯔꯒꯗꯤ ꯆꯥꯎꯈꯠꯄ ꯍꯥꯏꯕꯗꯨ ꯑꯣꯏꯕ ꯉꯝꯃꯣꯏ ꯍꯥꯏꯅ ꯍꯥꯏꯖꯒꯦ ꯑꯗꯨꯕꯨ ꯇꯩꯃꯁꯨꯡ ꯑꯩꯈꯣꯏꯒꯤ ꯇꯔꯨꯛ ꯂꯦꯝꯕꯤ ꯍꯥꯏꯅ ꯃꯤꯑꯣꯏꯕꯒꯤ ꯌꯨꯝꯒꯤ ꯀꯌꯥꯂꯣꯟꯗ ꯌꯨꯝꯐꯝꯒꯤ ꯌꯨꯝ ꯁꯥꯔꯣꯟꯒꯤ ꯀꯌꯥꯂꯣꯟꯗ ꯑꯩꯈꯣꯏꯒꯤ ꯇꯔꯨꯛ ꯂꯦꯝꯕꯤꯅ ꯇꯥꯏꯕꯪ ꯃꯄꯨꯒꯤ ꯊꯋꯥꯏ ꯃꯉꯥ ꯃꯤꯒ ꯊꯥ ꯇꯔꯨꯛ ꯍꯥꯏꯅ ꯈꯪꯅꯕꯗꯨ ꯑꯗꯨ ꯀꯔꯤꯒꯨꯝꯕ ꯇꯥꯕ ꯇꯥꯔꯗꯤ ꯈꯔ ꯁꯥꯐꯔꯒ ꯂꯩꯒꯅꯤ ꯇꯩꯃꯁꯨꯡ ꯃꯗꯨꯐꯥꯎꯅ ꯑꯩꯈꯣꯏꯒꯤ 75% ꯌꯧꯕꯗꯤ ꯉꯝꯃꯣꯏ ꯃꯗꯨ ꯐꯔꯕꯗ 15%ꯗꯒꯤ 25% ꯐꯥꯎꯒꯤ ꯃꯅꯨꯡꯗ ꯂꯩꯗꯅ ꯁꯨꯔꯨ ꯅꯣꯝꯃꯨꯕ ꯈꯨꯗꯤꯡꯃꯛ ꯂꯣꯏꯅꯃꯛ ꯄꯪꯆꯠꯇ ꯆꯠꯈꯤꯗꯨꯅ ꯀꯔꯤꯒꯨꯝꯕ ꯃꯈꯜ ꯑꯃꯇꯒꯤ ꯑꯩꯒꯤ ꯍꯌꯦꯡꯒꯤ ꯍꯥꯏꯕ ꯄꯣꯠ ꯁꯥꯃꯨꯒꯤ ꯍꯌꯦꯡꯒꯤ ꯍꯥꯏꯕ ꯄꯣꯠ ꯃꯥꯒꯤ ꯇꯥꯁꯤꯟ ꯈꯣꯝꯖꯤꯜꯂꯒ ꯆꯥꯅꯕ ꯊꯝꯗꯦ ꯃꯔꯝ ꯑꯗꯨꯅ ꯑꯐꯪ ꯑꯐꯪꯕ ꯃꯅꯥ ꯃꯁꯤꯡ ꯍꯌꯦꯡꯒꯤꯗꯃꯛꯇ ꯑꯩꯈꯣꯏ ꯁꯦꯟꯅꯔꯤꯕ ꯅꯠꯇ꯭ꯔꯒ ꯃꯄꯨꯗꯨꯅ ꯁꯤꯜꯂ ꯂꯥꯡꯉꯒ ꯄꯤꯖꯔꯒ ꯃꯕꯨꯛ ꯊꯜꯍꯜꯂꯒ ꯑꯃꯨꯛ ꯊꯕꯛ ꯁꯨꯕꯒꯤ ꯄꯣꯠ ꯂꯩꯕꯅꯤꯅ ꯑꯗꯨꯝꯅ ꯃꯤꯑꯣꯏꯕꯒꯤ ꯄꯨꯟꯁꯤ ꯈꯣꯡꯆꯠ ꯑꯗꯨꯝꯅ ꯂꯦꯟꯒꯅꯤ ꯃꯌꯥꯏ ꯊꯪꯕ ꯑꯩꯈꯣꯏꯒꯤ ꯍꯤꯡꯒꯣꯜꯒꯤ ꯃꯌꯥꯏ ꯊꯪꯕ ꯑꯃꯗꯤ ꯈꯥꯒꯤ ꯑꯋꯥꯡꯒꯤ ꯃꯌꯥꯏ ꯊꯪꯕ ꯃꯅꯤꯡꯒꯤ ꯃꯃꯥꯡꯒꯤ ꯃꯌꯥꯏ ꯊꯪꯕ ꯍꯥꯏꯕꯗꯨ ꯁꯪꯒꯥꯏ ꯌꯨꯝꯐꯝ ꯍꯥꯏꯅ ꯈꯪꯅꯕꯅꯤ ꯍꯥꯏꯗꯤ ꯅꯤꯡꯊꯧꯒꯤ ꯌꯨꯝꯐꯝꯅꯤ ꯑꯗꯨꯅ ꯍꯥꯏꯔꯤꯕ ꯌꯨꯝꯐꯝ ꯑꯁꯤ ꯑꯩꯈꯣꯏꯒꯤ ꯌꯨꯝ ꯄꯥꯜꯂꯕ ꯅꯨꯄꯥ ꯑꯃꯗꯤ ꯅꯨꯄꯤ ꯌꯨꯝꯕꯨꯔꯦꯝꯕ ꯑꯃꯗꯤ ꯌꯨꯝꯕꯨꯔꯦꯝꯕꯤ ꯍꯥꯏꯅ ꯈꯪꯅꯔꯤꯕ ꯑꯁꯤꯒꯤ ꯌꯨꯝ ꯑꯁꯤ ꯍꯥꯏꯔꯤꯕ ꯌꯨꯝꯐꯝ ꯑꯁꯤꯗ ꯁꯣꯛꯅ ꯁꯥꯕ ꯅꯠꯇ꯭ꯔꯒ ꯃꯐꯝ ꯑꯁꯤꯗ ꯁꯥꯔꯕꯗꯤ ꯑꯗꯨꯛ ꯃꯇꯤꯛ ꯅꯤꯡꯊꯧꯒ ꯄꯥꯡꯈꯛ ꯑꯣꯏꯅ ꯃꯤꯑꯣꯏꯕꯗꯨꯒꯤ ꯄꯨꯟꯁꯤ ꯈꯣꯡꯆꯠꯁꯦ ꯑꯩꯈꯣꯏꯒꯤ ꯅꯥꯗ ꯌꯦꯛꯇꯕ ꯍꯥꯏꯗꯤ ꯃꯤꯅ ꯎꯁꯤꯠꯇꯕ ꯌꯥꯗꯕ ꯀꯩꯗꯧꯕ ꯃꯌꯥꯝ ꯑꯃ ꯄꯣꯛꯑꯀꯥꯟꯗ ꯅꯨꯡꯉꯥꯏ ꯌꯥꯏꯐꯅ ꯌꯨꯝ ꯄꯥꯜꯂꯦ ꯍꯥꯏꯕꯅꯤ ꯍꯥꯏꯔꯤꯕ ꯌꯨꯝꯐꯝ ꯑꯁꯤꯒꯤ ꯃꯈꯥ ꯊꯪꯕꯗ ꯂꯩꯕ ꯅꯨꯡꯁꯥ ꯌꯨꯝꯐꯝ ꯅꯨꯡꯁꯥ ꯌꯨꯝꯐꯝ ꯍꯥꯏꯔꯤꯕ ꯌꯨꯝꯐꯝ ꯑꯁꯤꯗ ꯀꯔꯤꯒꯨꯝꯕ ꯌꯨꯝ ꯁꯥꯔꯕꯗꯤ ꯍꯥꯏꯔꯤꯕ ꯌꯨꯝꯐꯝ ꯑꯗꯨꯗꯒꯤ ꯊꯣꯔꯛꯄ ꯌꯨꯝꯐꯝ ꯑꯗꯨꯗ ꯂꯩꯔꯤꯕ ꯃꯤꯑꯣꯏ ꯑꯁꯤ ꯑꯗꯨꯛ ꯃꯇꯤꯛ ꯃꯤꯅ ꯂꯥꯛꯆꯕ ꯉꯝꯗꯕ ꯃꯤꯅ ꯀꯤꯕ ꯃꯤꯅ ꯎꯁꯤꯠ ꯊꯑꯣꯏꯗꯕ ꯉꯝꯗꯕ ꯍꯦꯛ ꯌꯦꯡꯕꯗ ꯃꯤꯅ ꯃꯔꯥꯏ ꯂꯨꯄꯥ ꯍꯥꯏꯕ ꯌꯨꯝꯐꯝ ꯑꯗꯨ ꯑꯣꯏ ꯑꯗꯨꯅ ꯃꯁꯤꯒꯤ ꯌꯨꯝꯐꯝ ꯑꯁꯤꯗ ꯇꯔꯨꯛ ꯂꯦꯝꯕꯤꯗꯤ ꯇꯥꯏꯕꯪ ꯃꯄꯨꯒꯤ ꯊꯋꯥꯏ ꯃꯉꯥ ꯃꯤꯒ ꯊꯥ ꯇꯔꯨꯛ ꯍꯥꯏꯕꯅꯤ ꯑꯗꯨꯅ ꯍꯥꯏꯔꯤꯕ ꯇꯔꯨꯛ ꯑꯁꯤ ꯂꯦꯝꯃꯒ ꯌꯨꯝ ꯁꯥꯔꯒ ꯂꯩꯔꯕꯗꯤ ꯍꯥꯏꯔꯤꯕ ꯌꯨꯝꯐꯝ ꯑꯁꯤꯗ ꯑꯩꯈꯣꯏꯒꯤ ꯑꯗꯨꯛ ꯃꯇꯤꯛ
नुपादु नुपी अदु अदुमति माई मरिल लेबा नत्रगना मीना लाक्चबा यादबा अदुम युमफम ओए अदुना हारिबा युमफम मसी यामना फई अदुगा हारिबा युमफम मसीगा सही संगा युमफम हारिबा असीगा अनि असीगा मखादा लाइबा अखोगी परेंग अमा लाइबा अरोइबा मनिंग थंगबदा लाइबा परेंग हाइदि अवांग कबु लाजिदा लेबा युमफम मसी गधा लोला युमफम हाइबनी हारिबा युमफम मसीदा सिंगल ओइना मागी जगादा युम सारग लेगदी इमुंग अदु लेरिबा नुपा नत्रगा नुपी ओरो हारिबा मदंगा नुबी इचा इसुजिंग ओरो हारिबा सिंग अदु अखोगी युमफम मदु अदुदा लेरिबा मिसिंग अदु अखोगी अदुमति सुनिंगदबा नुमिंगदबा यामा कतल लाइ ओइबा यामा तनबा हाइबा अदु ओइगनी थौदा दिफौदा मागी थबक सिसु तो तोरोय इमुंग मनुंग थबक सु तो तोरोय मामितंग गिंगा नुपालीदा लेबा हाइबदी लेखा ताबा अदु ओइगनी अदुना हारिबा युमफम मसी लेबा मिदो अदु हाइबा मीमा कमाल अमा चंगी हाइबदी गधा लोला हाइबा थासिगी मथक्ता अखोना पोलुम अमा थांगलबसु मागी पोलुम अदु थांगलसु पोलुम अदु खांग कांदा थौदा दि मखै मासी सुगे चत्तबा अदुगुमना हारिबा युमफम मसीदा लेरिबा मियोसिंग अदु कमाल अमा हाइदि थौदाबा मा चिंबा माबु सेनाबा थौदाबा मा याउद्रबदि यादि हाइबदंदो युमफम मसी गधा युमफम लोला युमफम हाइना कौबनी अदुगा हिंगोन असिगी हारिबा युमफम मसीगी मखा थंगदा मयाय थंगबा मनिंगी मयाय थंगदा लेबसे तंफा युमफम हाइ अदुगा हारिबा ममांगदा लेबा संगा युमफम जी मनिंगदा लेबा तंफा युमफम हारिबसी लेमरेंगी युमफम हाइबनी हारिबा युमफम असिगा असिदा करिबा मेयबना युम सादु लेरबदी अखोई तासिन खमजिनबा जगा ओइबा अदुगा सुबा नोबदी याउदबा तासिन खमजबगी जगादि ओइबा हाइबा मफम असी यामना पांगदबदि नति अदुम पांगबा लई अदुना अरा पा खरा पिंग लापा हाइदि अरा पा सुबा नोमदी खरा अदुम वाटनी अदुगा अरा पा पैसादि अदुम तासिन खमजना चटकिदबा ओइगनी अदुबु हारिबा युमफम असी यामना पांगदबा अदुमति नति अदुगा युमफम असी अदुम मायरो फाबा युमफमनी हारिबा युमफम असी ngsaigi sangai umsa hariba nungsai yumfam hariba asiga tampa yumfam hariba asiga macet kaga songnaraga karigumba lambu yumfam mena tampa yumfam jigi oi thangba sandong maigeida leiriba yumfam asi soga sarabadi yumfam adu yamna matik mai leba haibadi bebar su toba kibusu kiba suba noba buigi ngaletra letra panchi tasin khopjalakpa samugi yumfam asiga habe wainaraga soga sarabadi adu matik tasin khomjaloba ngaya ka haibadu oigani aduna hariba lambu yumsa hariba mukam asi sandongagi हारिबा युमफम असिदा करिगुम मीना मियबना हाइबदी युम सादना लेरबदी कोई तरुक लेंबी हैना खनबा तंबो मपुगी थवाय मा मिगा तातरोना युमगी परिंग ताबा खोपा तौबदा तरुक लेमा का युमगी अपाकपा सांगबा हाइबा अदु अनिदु लेंब्रेड अदु तिननरा कांदा मापन एमदो मापनगी इंदिका मापनगी तंबो मपुगी इंदिका मापनगी दुदुंबो क्यालो दु जला कांदा यानुरा तरे नतगा चैगोन तरे नोजिन धोका बले कोन जैसे सोने इलाई थांगे खनबा तरे अदुना कोई इरम तरे कोंगम तरे हैना खनबा लाइनो अतरे खनबदु ना थारगा येंथोगा लेमोप मसिंग तरुक लेंबा युमफम मदुदा युमफम मदु सारगदी हाइबा युमफम मसिदा लेप लेदना सेन मचा चांगपा लेप लेदना ओये अदुना अना एक तुरी चंबा खोपा कदबसु अदुम साफब ओय अदुगा मक्सिगी नबु युमफम हाइबसी खक्तन युम सारबदी अना एक तोगली तुरी चेलगी चिंगली अदुगा वकन खनबा ngमदबा कदबा ओये अदुना हारिबा युमफम संगा युमफम ने नुंसा युमफम ने तंफा युमफम ने नबु युम हारिबसी सारगा अखोई लेरिबा युम अदुदी युमबुरेमबा नत्र युमबुरेमबी इमुंग अदु मियोसिंग अदु मति अफबो ओइदगसु खरमखैदी अखोई सेकेंड क्लास की टाइप अदुम अफबा ओइ हाइबा पोट लई अदु युमसारोन सोरगदी अमु अदुगी पोपमदो अदुम याजे अदु मति वाबा अदु ओइगनी मरमदुना हारिबा युमफम हारिबा असिदा मियोबगी युमसारोन हाइना अमुलाय युमसारोन हारगदी युमफम मदुदा अखोइना सागदोइबा युमगी कायात ngsaigi apakpa yumgi apakpa amadi asangba haiba yum asigi yumna saba oiro aphaina saba oiro kwaidagi yumgi sabagi figure di yum ayungba kurum sa hana akoina khangni mamangaidagi adum lalaba ipa ipu singi lai guru haktaktagi laba kurum sa hariba yum asi akoi laikhan tabi aduga mamangda onbi yum ayungbudu kurum sa hana khangni hariba yum sa asi aikoina magi pakpa amasung sangdu tinjalakanda magi pakpuna sangdu tinjalakanda koi anidu tinjalo mapan tinjambiro aduga taruk haidi magi figure da magi yumgi sangwasi punipunga haire nipunga ga anchi khara fraction na hapiro amduna athoi hengi soingam yaudana ba aduga pakpuna 15 haro 45 duga 15 duga tinjambiro aduga 9 plus obiro aduga adugi aremadu terena yentho kanda madu taruk lemagani taruk
तरु लेंबा अदुमान तौना तरु लेंबा अदगी जीरो लेंबा अमा लेंबा अनि लेंबा अहुम लेंबा तरु लेंबा हाना कोइना मागी मतिक मैसिंग असि यंगबिउ असुमना जीरो लेंबा युम ओइबा तारदी मदु अखोइगी युमगी थाइना हाइजगिबा मफम मदुदा 0 1 2 3 4 5 6 हाइना हाइबदो मदुगी लोइमक मागी 4 लई हाइबदी थोइ पांबा अमदि चिंगु सिदबा खोइमलाई लाई ओरंगबा मिउइबदगी खोइमलाई ओरंगबा मसक उदबा थोइ स्पीड खतंग चटपा थोइ खतंग चटपा अदुंबा मखोइ पथाबा मदुना जीरो लेंबा हाइना कौबा युम मसी तादगदी हारिबा साई पापा सांबा नि तिनबा अदु तिनला कांदा खाइदोपा कांदा लेमदबा फम मदुदा जीरो लेंबा हाइना खंगनि हारिबा जीरो लेंबा अदु ताराबदी खोइमलाई म्यामगी हादि लाई हाइना खंगनबा म्याम फतबो ओरो अफबो ओरो लाई म्यामदगी लेफम ओइ अदुना अखोइगी युमदा हिंगोंदा खुंदा लेकाइदा अमदि धर्मगी मिंदा मागी धर्मगी जातकी लाइसंग हाइना सानाबदो जीरो लेमद्रबदी मदु खुंनदु वागनी इमुंगदु वागनी लेकाइदु वागनी मरमदुना हारिबा जीरो सि ताराकांदा साराबदी इशोरगी परमदु खरब चुमना तोबिरबदी लेकाइदु वारोय खुंनदु वारोय लेबा अदु वारोय इमुंगदु वारोय हाइबा ओपमदु थमजगे हाइबदी जीरो लेमबा हाइबा युमसी अखोइगी खोइमलाई खतमक लेगदबा हाइबा खोइमलाई सिंगदु खुनगी लाई ओरो लेबाकी लाई ओरो ले आइगी सागीगी आइगी युमगी लाई ओरो आइगी सागीगी सलाइगी लाई हाइबा चिंगु सिदबा खोइमलाइदो माइ सलाइगी पुकु प्रेनसदो कौशनदो बनिना मदु कौशनबा मतामदा हाइबा युमदु लाइसंगदु जीरो लेमद्रबा तारबदी मदुगी लाइसंगदुदा हाइबा लाइदो फमदबिदा ngaktung lai khormagi tanjadu phangbaga he loibaga leithoga adum thorokani maramuduna haiba zero lemba haiba yumase kayalo na se miobina leinaba sabada tasalroba taraba aduitadi yumududa leibada ngasagi koigi langjayumna leiba admaina koigi yumududa koi sing koim lai khudum hek lakpa lai khudum du chang tabi adaba haidi guest house ma gi mayum boibina chang kani soina changamina mungadu leiba miu singadu leiminarna ko ma taba kadawa nga sa ya dai sa panjagi wa amangda koi langjayumna pa ta gi chap mana leiba punsi ming ta na chakot pa yadaba angang ni mangba mai masing tamba yadaba ngana sana yadaba makan makha kya gi nisa chasalaba thakchilaba nupi ngang yumburi nupa nupi ani ngana sana yadaba ma thok toba angang nubi le rasu ma na pa amna tonaba adumba tanaba yadaba hainaba yadaba adumba potu oina adumati maning hanba punsi du oigani aduga madugi kayalon hadi lengbret yumdugi pak sawadu amma leba taraba pak sawadu tinjala kanda adugi du mapan tinjala kanda trena yentho kanda kariba thumuduna toba lema ibo potu amma lema tari madu turengi mudi lambi gi turen tutup ko we baduna turenda akoina nong chudra kan ikang thopo matamda pang kangba natagana nongju thala kanda ichen akan wa lakna akoigi adumati narai fukaina akoigi hadadana ising chau lakna lok khungwan kaina phudabugum me badugi punsi kongreta akoigi awana taba makan makha kya gi mungnaba yenaba adagi thabuk thomda yekhaiba thengaiba ichagiren meng taba ikang thopuda meng tabugum me badugi imung adugi punsi khokjada do machak maran punamu meng tagani aduga makan kya gi anawa lakani aduga maru mapang puno makain rakani imung manung alaman jina puno mangana sana ya do imung do leiba pung puno ngana sana ba ya da na do makan kya gi awa pulo mado nangani aduna haiba policy da ani lemba adumba kyalo do da ani lemba yumda regba mi baduna yum saba matam ani lembi ta di mado ising kom tai nga haibudi mamai amdi makong sakadaba chapa jibanga haibdo adugi magi makon pukri haibdo tai aduna mi do pukri da irang na ga leiba gum ising da leiba ya da mina irang na ga leini chawkot tharong yaroi aduna magi punji jeta leiramba masang maran phanam talogo leiramba peiramba orogo chu mudu mayang tarakna irang nadana adum magi punsi do adum loigani achoba thawang ta pangba yaro imung munu ngana sanaba yaro amana abu uraro unaro ngana sanaba yaro aduga nupa mari ichapi ba yaudabagi adumba chetheng lakani no yaro chu mudu tainarakna biba yaudana go honarakani miyobani single leibe adabani adumna hariba pohumasi tadana ba yam kana hona view section yengbiu adum yum leng preto kari tari kedori habdo amutana yengbidana kokong honaba semto pinu hona view aduga homlo me yum cat ngasai lengbret yum pak chawba pak ba madi asangba madi madu tinjana kanda mapan haidi indika mapan thamo mapu indika mapan tinjan biro aduga tare ne thopira kanda homle me yum du ta di kingba homle me yum du ta di madu uche goya makong ani pamba mangana nondaraga chaba adumba jiba jing adugi lebam ni aduna imung du lebam ni sing ngana sanaba yaro ngawat ngangnaba khanaba kedoba tarokani aduga rembu chi kongjeta haiba yum du
लेगदबा अखोगी सनों गजावा सना लेलायबी अदि पुंगा लाइरु ममा लेबेन सिदाबी अमरि थोंगा रेम हाइरिबा थवाई मंगा दो फंबो ngамदबा ओय अदुना येनबा दुमति ओयगनी अदुना थबुक त्रमदा ओय मही चादबा मालगा तोपा न चिंबा कया ओयगनी हाइरिबा मयाम सिंग सिगी हमा ओयना सिसे सैगी मरी लेंबा हाइबा युम अमा लई अजि सेकंड क्लास हाइना चिंबा अनि सुबा युम ओय हाइरिबा युम असी नुपी गता लेगदबा नुपा न लेबा यादबा युम ओय हाइरिबा युम मसिदा करिगुमा नुपा नुपी नि लेसेंबा तादी मते मुनाव हाइना खनबा युमबुरेंबी हाइना खनबदो उदु लेतादी युम मसिदा अखोगी अचौबा थबुलासु मथौ मचालासु युम जिगी कुमनोम हाइगदा युम मिस्टेक लाकिबा थबक थरम खुदिमक्तो अखोगी नुपी सिंगना पुरगा दुम चखिनी हाइरिबा नुपा सिंग दुदी अखोगी कोकता वाखम थोक्तबा मखोगी सिंथा यावदबगी मौंगदा लेथोगा दुम लेहौदना मकोकता अखोगी वाखम थोक्तदना मराई चैथबा हाइबदु ओयदना लेहौनी अदु नुपी सिंगना हाइगतना युमदु पुरगा सोयदना युमदु पुहिगनी अदुना सुम लापदा थबक पुना माइ पालवय अखोई येनबा कानम लांगोय चलकनी हाइरिबा मयाम असि लेबगन युम सारोन अमुक सोयरबदी अमुगना अवावे मसक ओयदना अंगप मखनगी युमबान पुंसी हाइबदु चली अदुना इशु हक्तक्ता मसु हक्तक्तदी हाइरिबा मरि लेंबा हाइबा युम मसिदगी मसु सिंग अदु अखोगी नुपादा अखोगी नुपी मांबी हाइना खंगनबा अदुंबा फुरुबदो थोरक्तना अखोगी नुंगाइतबा अखोगी येंगाइतबा ना चिंबा हाइबा अदुंबा नुपा मकन थोक्तबा नुपी मकन थोक्तबा गा हाइनबा अखोगी पुंसिरोनदो इशु हक्तक्तागी संबो होरगनी हाइना हाइजगे अदुना हाइरिबा मरि लेंबा युम मसिदा लेबा मिदी पाजे तामोरा चारे नुपी नंगमे हाइबना चिंबा वफम हाइनरिबदो हाइरिबा युमफम मसिदगी आयाम ओगली अदुना मंगा यंबा युमफम हाइरगदी मंगा लेंबा युमफम अमु हाइरगदी कायदा लाई हाइरगदी ngसाigi apakpa yung apakpa amadi asangbagi figure aduda manga leba hadi apakpa asangba tinjalaga mapan tinjalaga da terene entropo mata manga lema obadi madugi yung madu aikogi makong mari pamba mangana nondra chaba sa sangumba makong mari pamba jiba singi makone hariba makon aduda taraba manga taraba yung aduda miyobna kariguma lei tardi hariba sa sangumna aikogi amana amna unadaba ngak nusinaba ngak bainaba adumba oidana tawgani aduga yumgi kailon purma kayaktuna hariba imungda leiba isosing adu kayaktuna अखोगी युम अदो अनाब ओरकनी हारिबा युमदु नाराबदी अखोगी इबुंग अदुदा लेरिबा मीदो नाब हरनी युमदु सिरबदी युमदु लेबा मीदो सिगनी अदुना हारिबा कायलोन सिजो अदुमतिक पांगदबा हाइबदो ओय अदुना मियबगी लेटरिबा तरु लेंबा हाइबा युम हाइरगदी कय हाइ खनगे बोंसागी अपाकपा मदि असांगबदु तिनना कान त मापन यनला कान तेरे थो कान तरु लेंबा अथुंग नतबा तरु लेंबा हाइबा युमदो तारबदी नुपासु नुपीसु अदुमतिक फरे युमफम जी कोगी सनोंग जाउगी युमफम जी फम चारबा मा युमफम मसिदा युमि कासे परम जुमना साबिरबदी अदुमतिक सागी इन हाजबा तरु लेंबा युसी युमसी साई संगा युमफम नोंसायम युमफम हारिबा अदुगा संगा युमफम हारिबा सायमफम हारिबा अदुगा तंफायमफम लंभुयमम हारिबा युमफम मरिसे सोगा साबा अमसुम तांपम मपुगी दुंबा संदोंग कजाव हारिबा लाइंदोगना मयाम हाइनाबदो अदुगी खुबमदो मफम चाना ताराबदी हारिबा युम सारो सिगा चुमबदी हारिबा युम सिदा लेबा मीदुदी कुइहौदना adum yum sawa loigini adumatik chawkhatpa yenaba yawdaba anaya yawdaba turisma thawuk tharong kudengta oidi haiba yadaba yarodaba anu bi amta phatre haiba yarodaba ngana sanaba yadi haiba leidrodaba adumba yumpham oi aduna haiba yumpham asi tawlimbi haiba yumpham asina khwaidagi tangpa mapuna thoi pamba kyagi mai yumpham yum saron kailon semtropada mebagi tangpa mapugi thoi ma miga tha tru haibdo masigi yumpham asi tawlimbi bi thai aduna yumpham chana saraga leirabadi mebagi punsi konkrita khwaidagi phaba yumpham ado masi ore aduga haiba yumpham sing asonba yumpham sing aduda aikoina tawlimbi haiba yumpham asi yum saron asi kai ma sata di adumatik hani aletana ukol oi ya khara wara basu wana ukol adum oidana sebi te kanbadi pidaba oigani habase thamjage aduga matang asida yum sabagi kayalonda ngasagi tariba yum zero lemba ama lemba ani lemba ahum lemba mari lemba madi banga lemba taru lemba haiba yum se kaimba saba matamda aikoina ama lemasu taru lemasu zero lemasu ade ama lemasu ani lemasu ahum lemasu mari lemasu manga lemasu taru lemasu haiba yumgi khangen haina ka khaibagi khangen natra bim haina kanai bado madu haptana kaimba yum madu da miyo bedu leita di bado
ꯑꯩꯈꯣꯏ ꯃꯤꯑꯣꯏꯕꯅ ꯁꯤꯔꯀꯥꯟꯗ ꯃꯤꯑꯣꯏꯕꯒꯤ ꯁꯨꯃꯥꯡꯒꯤ ꯃꯇꯣꯟꯗ ꯈꯥꯡꯉꯦꯟꯐꯝ ꯍꯥꯏꯅ ꯂꯩꯕ ꯑꯗꯨꯗ ꯃꯤꯑꯣꯏꯕꯁꯤ ꯄꯨꯊꯣꯛꯄꯒꯤ ꯁꯪ ꯈꯟꯕ ꯍꯥꯏꯅ ꯂꯩꯕꯗꯣ ꯑꯗꯨꯃꯥꯏꯅ ꯇꯧꯅ ꯑꯁꯤꯕꯒꯤ ꯈꯥꯡꯄꯣꯛ ꯈꯟꯕ ꯍꯥꯏꯕꯗꯣ ꯑꯣꯏꯌꯦ ꯃꯗꯨꯅ ꯍꯥꯏꯔꯤꯕ ꯌꯨꯝ ꯑꯗꯨꯗ ꯑꯗꯨꯃꯥꯏꯅ ꯈꯥꯡꯉꯦꯟ ꯌꯥꯎꯗꯅ ꯀꯥ ꯈꯥꯏꯗꯅ ꯂꯩꯕ ꯍꯥꯏꯕꯅꯤ ꯈꯥꯡꯉꯦꯟ ꯌꯥꯎꯗꯕꯗꯤ ꯈꯥꯡꯉꯦꯟ ꯍꯥꯞꯄꯗꯤ ꯀꯥ ꯈꯥꯏꯕ ꯍꯥꯏꯕꯅꯤ ꯈꯥꯡꯉꯦꯟ ꯌꯥꯎꯗꯅ ꯂꯩ ꯇꯥꯔꯗꯤ ꯑꯁꯤꯕꯒꯤ ꯈꯥꯡꯄꯣꯛ ꯈꯟꯕ ꯍꯥꯏꯕꯗꯣ ꯀꯧꯏ ꯑꯗꯨꯅ ꯌꯨꯝ ꯑꯗꯨꯗ ꯈꯥꯡꯉꯦꯟ ꯌꯥꯎꯗꯅ ꯂꯩꯕ ꯇꯥꯔꯗꯤ ꯇꯞꯅ ꯇꯞꯅ ꯈꯪꯍꯧꯗꯅ ꯑꯩꯈꯣꯏꯒꯤ ꯌꯨꯝ ꯑꯗꯨꯗ ꯑꯅꯥꯕ ꯑꯆꯧꯕ kaya laktuna yumududagi mi sinanabagi lambi chatkinanabagi lambi soidana puthokdana awana adumatik nangi achoba anaba cancer tawdana layengba ngamdaba makhangi cancer tawdana yumgi mi adu asina nangba yawi haibase tangse thamjage adongdongi yumgi awaba soidana kominasi haina thamjari maramaduna adongi yum inkhol yumpham chabra natragana yumadu miebuna hingiba punsi mhenga chamarana hingbani thawai yawbani wangangbani sorhombani yum na dingai miebuna hana naba yade yum naraba matungda lai yenaba la matungda miebigi hakchangda yenaba anaba haibadugi horofam oi makal kayagi anabana aikoigi yum inkhol aduda naramatam maduda pamarang khangdaba ana yekna khwang koiduna miebigi punsi lekha taiba haibadu oi chouba phamnairamba amadi senjau pairamba kaya tikadar maming chalamba karbarda maming chalamba kaya anoba yum sarabadagi yumpham chadaba amadi yumgi param soibadagi lama khangda punsi mangba karbadu lekha tana mutuna aikoigi haija nomjaba amadi yumda mara sanduna angamba senthiduna lenba punsi kaya yauni aduna miebagi yumgi inkolgi sandong maigi haibadi makha amai nongchukki kachinda miebagi yum adugi aikoigi toilet haina khangnaba bathroom haina khangnaba masi sarabadi miebagi punsi khongchadadu thabak tharomda adumati yetkani kaigani aduga miebagi hakchangda makhal kayagi achoba anaba pension na chimba anaba kaya taroga tere senja chakinaba punsi du manaba adugi lambi achoba maram buduna horakani chaukhatpa punsi da madu chaukhatpa ngamoroi mapa kainaba macha kainaba nupi kainaba haibna chimba mayam adu achoba senjau galona achoba lainaga cancer haina khangnariba makhal kayagi adumba cancer haina khangnariba madu laktuna sena kainagani haiba wapam ase thamjage aduga yumgi makha thangmada regumba adumna toilet amadi bathroom sarabadi tamna tamna marai chaitharakuna thabak tharum amata yadaduna sena kainaba idu oiduna loinana khangba ngamrataduna hingol leiriba hingol yum adu thadolaga atopa sapagada mafam amada chenbagi tanja lakani masi sungje soidrabani aduga akoi yum manungda yum aphaiba haina khangraga lemre yumja haina khangraiba khaga wanga phairaga saba yumda akoigi yumgi sanalila imbi mayamna jatra haina khangraiba adu mafam jadaba nupo magaida thamjaluba aduga yumgi akoigi khagi thangba ka phamen thangba ka haina khangraiba laindau haina lanariba mayamna lemren thamnariba haiba mafam laindau haina haibadu chandong ka jaw haina gadabani tangba mapuni madu leribadu tangba mapu habji kanana te yumgi yumbure madugi thoi miren adubu tangba mapugi thoi mireni nupa khudima tangba mapugi adumba thoi yabina changduna laibani nupi khudimuna laimrengi haina khanariba adumba aduna changaga yumduda laibrengi khomumaduda yumbure mina changaga laibani haiba singasi koina jatra haiba porasi mafam chadraba aduga phalang khaba natragana magi partition khabada natraga bim khabada bim thadraga makhong hapakanda phalang khabada onaraba natra aduna koi awang thangba mai karamda thokraba adoitadi koi imung adu leiriba punamok amata ngana sanaba yadaba haiba potu oi ana phalang khaba adusu chumna mafam matam chana yengkanda koi naindau haina khangnariba chandongomda makharomda makhongomda thokrabadi adumati awawoi aduna awangda thoki tadi ngana sanaba yaroi aduga nupi imta masa nungairoi yumbu lembi nupi imta masa nungairoi nupi adu yumda leningoi natragana madu naraganda anaba makhal amagi anaba tarogada madu nupi adu soida ki asina yawgani natraga yum thadoga soida chengi gani asumba pot khara leire aduna haiba laindau haiba chandong haiba asigi awang thangba da leiriba phamengi ka adugi awang thangba khangen hapiba dugi makhongda dana leila yumbi haina khangnaba natra adu mafam adu leigadamni karigumba mamangda adugi panaba mamangda thamutadi lukumda thamba haiba porama tarokanda mamang thangbuda dana leila yumbi haibase thamutadi madu ising komni maduda dana leila yumbi du thamutadi imung adugi ahan irak raga adum solaga leigani adu matungda karcha thogada makhamda lukhum haina khanaba maigi jaga isingi jaga haina taba mafam mamada mu lukhumda thammi haiba oto amuk thamutadi madu isingna ire oide nungsinna lakhatpa maina lakhatpa jaga oigani aduga yumudugi mathakta natraga thongda imung manungda akoigi nungdangi pung 12 13 13 barobo manungda akoigi makhon thokpa korongrang tawba aduga tamthiba sarup haidi phibam taba phangani ubo phangakani aduga mairam kachinduda laindau leriba adugi mamang thangba kachin yumgi akoigi kha nopok thangba maigegi mairam kachinduda karigba sanalila yambise pisan tadi madu
ꯑꯩꯈꯣꯏꯒꯤ ꯑꯁꯤꯕꯒꯤ ꯄꯨꯔꯤꯕ ꯖꯣꯝꯗꯣ ꯍꯥꯏꯅ ꯈꯪꯅꯕ ꯋꯥꯡꯕ꯭ꯔꯦꯟ ꯍꯥꯏꯅ ꯈꯪꯅꯕ ꯑꯗꯣ ꯋꯥꯡꯕ꯭ꯔꯦꯟ ꯍꯥꯏꯅ ꯈꯪꯅꯔꯤꯕ ꯑꯁꯤꯅ ꯑꯁꯤꯕꯕꯨ ꯁꯦꯟꯅꯕ ꯊꯋꯥꯏ ꯀꯌꯥꯕꯨ ꯁꯦꯟꯅꯕ ꯑꯁꯤꯕꯒꯤ ꯊꯋꯥꯏ ꯀꯌꯥꯕꯨ ꯁꯦꯟꯅꯕ ꯑꯣꯏ ꯃꯔꯝ ꯑꯗꯨꯅ ꯌꯨꯝ ꯑꯗꯨ ꯃꯍꯥꯛꯀꯤ ꯌꯨꯝ ꯑꯣꯏ ꯃꯍꯥꯛꯀꯤ ꯌꯨꯝ ꯑꯗꯨ ꯑꯣꯏꯔꯕꯅꯤꯅ ꯃꯥꯅ ꯍꯪꯒꯠ ꯍꯟꯗꯥ ꯑꯀꯥ ꯑꯀꯨꯝ ꯆꯠꯄ ꯑꯁꯤꯕꯒꯤ ꯊꯋꯥꯏꯁꯤꯡ ꯂꯧꯕ ꯂꯥꯛꯄꯗ ꯌꯨꯝ ꯑꯗꯨꯗ ꯊꯨꯡꯗꯕ ꯌꯥꯗꯕꯅ ꯃꯔꯝ ꯑꯣꯏꯔꯀꯥꯟꯗ ꯑꯊꯨ ꯑꯀꯥꯏ ꯂꯥꯛꯄ ꯑꯣꯏꯕ ꯇꯥꯔꯗꯤ ꯌꯨꯝꯒꯤ ꯃꯊꯛꯇ ꯇꯤꯟꯅ ꯀꯨꯞꯄ ꯌꯨꯝꯒ ꯑꯣꯏꯔꯒꯗꯤ ꯙꯨꯝ ꯂꯥꯎꯕ ꯀ꯭ꯔꯣꯡ ꯂꯥꯎꯕ ꯄꯣꯠꯁꯤ ꯇꯧꯒꯅꯤ ꯑꯗꯨ ꯍꯣꯔꯦꯟ ꯃꯥꯅ ꯍꯟꯕ ꯃꯇꯝꯗꯁꯨ ꯑꯃꯨꯛꯁꯨ ꯇꯧꯔꯝꯒꯅꯤ ꯑꯗꯨꯅ ꯌꯨꯝ ꯑꯗꯨ ꯌꯥꯝꯅ ꯋꯥꯅ ꯂꯦꯡꯒꯅꯤ ꯊꯕꯛ ꯊꯧꯔꯝ ꯑꯝꯇ ꯌꯥꯔꯣꯏ ꯃꯥꯏ ꯄꯥꯛꯑꯣꯏ ꯑꯗꯨꯒ ꯉꯁꯥꯏꯒꯤ ꯁꯅꯥ ꯂꯤꯛꯂꯥꯏꯕꯤ ꯍꯥꯏꯔꯤꯕ ꯑꯁꯤꯁꯨ ꯃꯃꯥꯡ ꯅꯣꯡꯊꯛꯇꯒꯤ ꯃꯩꯔꯣꯟꯗꯒꯤ ꯆꯠꯅꯗꯨꯅ ꯑꯃꯥꯏꯕ ꯑꯃꯥꯏꯕꯤ ꯑꯗꯒꯤ ꯑꯩꯈꯣꯏ ꯄꯥꯟꯖꯤ ꯍꯥꯏꯕ ꯇꯥꯏ ꯑꯗꯨꯒ ꯕꯥꯃꯣꯟꯁꯤꯡ ꯍꯥꯏꯕ ꯇꯥꯏ ꯑꯗꯒꯤ ꯃꯩꯇꯩꯒꯤ ꯃꯥꯏꯕ ꯀꯨꯊꯤ ꯌꯦꯡꯕ ꯍꯥꯏꯕ ꯇꯥꯏ ꯑꯗꯨꯒ ꯌꯨꯝꯒꯤ ꯈꯪ ꯍꯩꯔꯕ ꯃꯌꯥꯝꯅ ꯍꯥꯏꯔꯤꯕ ꯁꯅꯥ ꯂꯤꯛꯂꯥꯏꯕꯤꯗꯨ ꯀꯧꯁꯟꯕ ꯁꯅꯥ ꯂꯤꯛꯂꯥꯏꯕꯤ ꯍꯥꯏꯕꯗꯤ ꯀꯅꯥꯁꯨ ꯅꯠꯇꯦ ꯇꯥꯏꯕꯪ ꯃꯄꯨ ꯍꯥꯏꯕꯅꯤ ꯇꯥꯏꯕꯪ ꯃꯄꯨꯗꯨꯅ ꯌꯨꯝꯒꯤ ꯊꯋꯥꯏ ꯍꯥꯞꯄ ꯍꯥꯏꯕꯅꯤ ꯌꯨꯝꯒꯤ ꯊꯋꯥꯏ ꯍꯥꯞꯄ ꯍꯥꯏꯁꯤ ꯀꯅꯥꯝ ꯅꯠꯇꯦ ꯌꯨꯝꯒꯤ ꯌꯨꯝꯕꯨꯔꯦꯝꯕꯗꯨꯒꯤ ꯊꯋꯥꯏ ꯌꯨꯝꯕꯨꯔꯦꯝꯕꯗꯨꯒꯤ ꯊꯋꯥꯏ ꯀꯧꯁꯟꯕ ꯑꯗꯨꯒꯨꯝꯕ ꯄꯣꯠ ꯑꯗꯨꯕꯨ ꯖꯇ꯭ꯔꯥ ꯍꯨꯟꯕ ꯍꯥꯏꯅ ꯀꯧꯏ ꯖꯇ꯭ꯔꯥ ꯍꯨꯟꯕ ꯍꯥꯏꯕꯗꯤ ꯍꯨꯟꯗ꯭ꯔꯁꯨ ꯌꯥꯏ ꯍꯨꯜꯂꯁꯨ ꯌꯥꯏ ꯍꯨꯟꯕ ꯍꯥꯏꯕꯁꯤꯅ ꯀꯔꯤꯅꯣ ꯍꯥꯏꯇꯥꯔꯗꯤ ꯅꯨꯃꯤꯠ ꯑꯐꯕ ꯄꯨꯡꯁꯤꯡ ꯑꯐꯕ ꯄꯨꯡꯖꯥ ꯑꯐꯕ ꯑꯃꯗꯤ ꯂꯩꯕꯥꯛ ꯁꯣꯛꯄ ꯌꯥꯕ ꯌꯥꯗꯕ ꯂꯩꯆꯥ ꯑꯐꯕ ꯌꯦꯡꯉꯀꯥꯟꯗ ꯃꯅꯨꯡ ꯃꯇꯝ ꯆꯥꯅ ꯌꯨꯝꯕꯨꯔꯦꯝꯕꯗꯨꯒꯤ ꯊꯋꯥꯏ ꯑꯗꯨꯅ ꯑꯩꯈꯣꯏꯒꯤ ꯁꯅꯥ ꯁꯪꯒꯥꯏ ꯑꯗꯨꯒꯤ ꯊꯋꯥꯏ ꯃꯤꯔꯦꯟ ꯀꯧꯁꯟꯕꯕꯨ ꯖꯇ꯭ꯔꯥ ꯍꯨꯟꯕ ꯀꯧꯏ ꯃꯔꯝ ꯑꯗꯨꯅ ꯍꯧꯖꯤꯛ ꯂꯤꯁꯥꯡꯁꯤꯅ ꯆꯠꯊꯔ ꯂꯥꯛꯂꯤꯕ ꯑꯩꯈꯣꯏꯒꯤ ꯌꯨꯝꯒꯤ ꯌꯨꯝꯁꯥꯔꯣꯝꯗ ꯃꯔꯝꯗ ꯑꯩꯈꯣꯏꯒꯤ ꯁꯅꯥ ꯂꯤꯛꯂꯥꯏꯕꯤ ꯀꯧꯁꯟꯕ ꯖꯇ꯭ꯔꯥ ꯍꯨꯟꯕ ꯍꯥꯏꯕꯁꯤꯗ ꯑꯇꯣꯞꯄ ꯕꯥꯃꯣꯟ ꯅꯠꯇ꯭ꯔꯒ ꯃꯥꯏꯕ ꯃꯥꯏꯕꯤ ꯄꯥꯟꯖꯤ ꯌꯨꯝꯒꯤ ꯑꯈꯪ ꯑꯍꯩꯁꯤꯡꯅ ꯑꯩꯈꯣꯏ ꯁꯅꯥ ꯀꯣꯟꯌꯥꯏ ꯂꯨꯄꯥ ꯀꯣꯟꯌꯥꯏ ꯆꯟꯕ ꯍꯥꯏꯅ ꯑꯃ ꯇꯧꯔꯤꯕꯅꯤ ꯂꯥꯏꯔꯣꯟ ꯁꯣꯟꯕꯗꯤ ꯀꯩꯁꯨ ꯀꯥꯏꯗꯦ ꯑꯗꯨꯒ ꯁꯅꯥ ꯂꯤꯛꯂꯥꯏꯕꯤ ꯈꯣꯡꯕꯗꯣ ꯄꯥꯏꯕ ꯈꯣꯠꯄ ꯑꯗꯩ ꯁꯅꯥ ꯀꯣꯟꯌꯥꯏ ꯂꯨꯄꯥ ꯀꯣꯟꯌꯥꯏ ꯆꯟꯕꯗꯣ ꯌꯥꯗꯦ ꯃꯔꯝꯗꯤ ꯃꯗꯨ ꯇꯧꯔꯤꯕ ꯃꯤꯗꯨꯒꯤ ꯊꯋꯥꯏ ꯃꯤꯔꯦꯟꯗꯣ ꯃꯗꯨꯗ ꯆꯪꯁꯤꯜꯂꯤ ꯑꯗꯨꯅ ꯑꯁꯣꯝꯗ ꯆꯪꯁꯤꯜꯂꯕꯅꯤꯅ ꯁꯅꯥ ꯂꯤꯛꯂꯥꯏꯕꯤ ꯀꯧꯁꯟꯕꯗ ꯖꯇ꯭ꯔꯥ ꯍꯨꯟꯕꯗ ꯆꯪꯁꯤꯜꯂꯤꯕ ꯊꯋꯥꯏꯗꯨꯒ ꯑꯩꯅ ꯍꯣꯔꯦꯟ ꯆꯪꯉꯀꯥꯟꯗ ꯍꯌꯦꯡ ꯆꯪꯉꯀꯥꯟꯗ ꯂꯩꯒꯗꯧꯔꯤꯕ ꯑꯩꯒ ꯃꯥꯒ ꯃꯨꯛꯅꯗꯅ ꯌꯨꯝ ꯑꯗꯣ ꯑꯩꯈꯣꯏꯒꯤ ꯑꯗꯨꯃꯛꯇꯤ ꯑꯩꯈꯣꯏꯒꯤ ꯑꯁꯣꯟꯕ ꯑꯅꯥꯕ ꯑꯌꯦꯛꯄꯒ ꯄꯥꯡꯈꯛ ꯑꯣꯏꯔꯕ ꯃꯨꯛꯅꯕ ꯉꯥꯟꯅ ꯁꯥꯟꯅꯕ ꯌꯥꯗꯕ ꯃꯈꯜꯒꯤ ꯊꯕꯛ ꯊꯧꯔꯝꯗ ꯌꯦꯛꯈꯥꯏꯕ ꯊꯤꯡꯒꯥꯏꯕ ꯇꯧꯕ ꯑꯗꯨ ꯃꯈꯜꯒꯤ ꯁꯅꯥ ꯂꯤꯛꯂꯥꯏꯕꯤ ꯑꯣꯏꯔꯛꯇꯅ ꯌꯨꯝꯗꯣ ꯑꯅꯥꯕ ꯑꯣꯏꯔꯛꯏ ꯉꯥꯟꯅ ꯁꯥꯟꯅꯕ ꯌꯥꯗꯕ ꯑꯣꯏꯔꯤ ꯊꯕꯛ ꯊꯧꯔꯝꯗ ꯑꯀꯥꯏꯕ ꯑꯣꯏꯔꯤ ꯍꯥꯏꯕ ꯃꯌꯥꯝ ꯑꯁꯤ ꯀꯣꯛꯅꯕ ꯉꯁꯤꯗꯤ ꯍꯥꯏꯔꯤꯕ ꯁꯅꯥ ꯂꯤꯛꯂꯥꯏꯕꯤꯗꯨ ꯀꯧꯁꯜꯂꯁꯨ ꯑꯩꯈꯣꯏ ꯂꯩꯔꯣꯟ ꯁꯣꯟꯕ ꯀꯧꯁꯟꯕ ꯋꯥꯍꯩ ꯈꯔ ꯍꯥꯏꯕꯗꯨꯗ ꯇꯧꯕꯤꯔꯤꯕ ꯑꯃꯥꯏꯕ ꯑꯃꯥꯏꯕꯤ ꯑꯃꯗꯤ ꯕꯥꯃꯣꯟꯁꯤꯡ ꯍꯥꯏꯕ ꯇꯥꯏ ꯑꯈꯪ ꯑꯍꯩ ꯙꯔꯃꯒꯤ ꯂꯝꯗ ꯑꯈꯪ ꯑꯍꯩ ꯀꯥꯡꯕꯨ ꯈꯨꯗꯤꯡꯃꯛ ꯄꯥꯁꯇꯔ ꯑꯣꯏꯔꯣ ꯑꯃ ꯑꯣꯏꯔꯣ ꯑꯇꯣꯞꯄ ꯃꯤꯑꯣꯏꯅ ꯃꯗꯨ ꯁꯣꯜꯍꯜꯂꯒꯁꯨ ꯍꯥꯏꯍꯜꯂꯒꯁꯨ ꯋꯥꯍꯩ ꯋꯥꯇꯥ ꯈꯔ ꯍꯥꯏꯔꯒꯁꯨ ꯑꯩꯈꯣꯏꯒꯤ ꯄꯣꯠ ꯆꯩ ꯄꯥꯏꯕ ꯁꯅꯥ ꯀꯣꯟꯌꯥꯏ ꯂꯨꯄꯥ ꯀꯣꯟꯌꯥꯏ ꯆꯟꯕ ꯃꯁꯥꯗꯨ ꯁꯣꯛꯄꯅꯆꯤꯡꯕꯗꯣ ꯃꯗꯨ ꯇꯧꯍꯟꯕꯤꯒꯅꯨ ꯍꯥꯏꯅ ꯍꯟꯅ ꯍꯥꯏꯖꯔꯤ ꯑꯗꯨꯒ ꯌꯨꯝ ꯑꯌꯨꯡꯕꯗ ꯑꯩꯈꯣꯏꯒꯤ ꯀꯥ 4 ꯊꯣꯛꯑꯣ 3 ꯊꯣꯛꯑꯣ ꯑꯗꯨ ꯑꯩꯈꯣꯏꯒꯤ ꯑꯌꯨꯡꯕꯗ ꯑꯣꯏꯇꯥꯔꯗꯤ ꯃꯃꯥꯡ ꯊꯣꯡ ꯃꯥꯡꯒꯣꯜ ꯂꯩꯔꯦ ꯃꯃꯥꯡ ꯊꯣꯡ ꯂꯩꯔꯦ ꯑꯗꯨ ꯆꯪꯉꯛꯄꯗ ꯀꯥ 3 ꯊꯣꯛꯑꯗꯤ ꯃꯗꯨꯗ ꯑꯩꯈꯣꯏꯅ ꯎꯒꯤ ꯃꯈꯣꯡ ꯃꯊꯪ ꯍꯥꯞꯄꯛꯄ ꯑꯣꯏꯇꯥꯔꯗꯤ ꯊꯣꯡꯖꯤꯟ ꯑꯗꯨꯒꯤ ꯃꯈꯥ ꯊꯪꯕ ꯅꯥꯀꯟꯗ ꯁꯅꯥ ꯂꯤꯛꯂꯥꯏꯕꯤꯁꯤ ꯍꯥꯞꯄ ꯌꯥꯏ ꯑꯗꯨꯒ ꯉꯁꯥꯏꯒꯤ ꯆꯪꯉꯛꯏꯕ ꯀꯥꯗꯨꯒꯤ ꯃꯌꯥꯏ ꯊꯪꯕ ꯀꯥꯗꯨꯒꯤ ꯅꯣꯡꯄꯣꯛ ꯑꯃꯗꯤ ꯃꯈꯥ ꯊꯪꯕ ꯃꯥꯏꯀꯩꯗ ꯁꯅꯥ ꯂꯤꯛꯂꯥꯏꯕꯤꯒꯤ ꯃꯐꯝ ꯄꯤꯒꯗꯕꯅꯤ ꯑꯗꯨꯁꯨ ꯉꯁꯥꯏ ꯑꯩꯅ ꯃꯃꯥꯡꯗ ꯍꯥꯏꯖꯈꯤꯕ ꯑꯗꯨꯃꯥꯏꯅ ꯀꯅꯥꯒꯨꯝꯕ ꯃꯤꯑꯣꯏ ꯑꯃꯠꯇꯅ ꯁꯅꯥ ꯂꯤꯛꯂꯥꯏꯕꯤ ꯖꯇ꯭ꯔꯥ ꯍꯥꯏꯅ ꯈꯪꯅꯔꯤꯕ ꯄꯣꯠ ꯑꯗꯨ ꯖꯇ꯭ꯔꯥ ꯀꯧꯁꯟꯕ ꯊꯋꯥꯏ ꯍꯥꯞꯄ ꯅꯨꯃꯤꯠ ꯑꯗꯨꯗ ꯃꯗꯨ ꯄꯥꯏꯍꯟꯒꯅꯨ ꯁꯣꯛꯍꯟꯒꯅꯨ ꯑꯗꯨꯒ ꯏꯁꯥꯅ ꯄꯥꯏꯔꯀꯥꯟꯗ ꯁꯅꯥ ꯀꯣꯟꯌꯥꯏ ꯂꯨꯄꯥ ꯀꯣꯟꯌꯥꯏ ꯆꯟꯅ ꯀꯅꯥꯒꯤ ꯁꯅꯥ ꯊꯋꯥꯏ ꯌꯥꯏꯕꯤꯅ ꯑꯁꯤꯗꯒꯤ ꯁꯅꯥ ꯂꯤꯛꯂꯥꯏꯕꯤ ꯁꯅꯥ ꯁꯪꯒꯥꯏꯁꯤ ꯁꯅꯥ ꯂꯤꯛꯂꯥꯏꯕꯤꯅ ꯊꯋꯥꯏ ꯃꯤꯔꯦꯟ ꯑꯆꯪꯕ ꯆꯪꯗꯨꯅ ꯁꯅꯥꯒꯤ ꯐꯝꯃꯥꯟ ꯂꯦꯡꯁꯟꯅ ꯁꯅꯥ ꯁꯪꯒꯥꯏ ꯃꯇꯥ ꯐꯥꯎꯕꯅ ꯍꯦꯛ ꯂꯩꯔꯤ ꯃꯈꯩ ꯑꯅꯧꯕ ꯁꯅꯥ ꯁꯪꯒꯥꯏ ꯃꯇꯥ ꯐꯥꯎꯕ ꯂꯥꯛꯇ꯭ꯔꯤꯐꯥꯎ ꯑꯁꯤꯗꯒꯤ ꯊꯋꯥꯏ ꯁꯅꯥꯒꯤ ꯐꯝꯃꯥꯟ ꯂꯦꯡꯁꯟꯅ ꯉꯥꯛꯄꯤ ꯁꯦꯟꯕꯤꯅ ꯑꯍꯤꯡꯕ ꯁꯅꯥ ꯁꯪꯒꯥꯏ ꯍꯥꯏꯗꯣ ꯑꯣꯏꯕꯤꯔꯣ ꯂꯦꯡꯁꯟꯕꯤꯔꯣ ꯍꯥꯏꯅ ꯍꯥꯏꯔꯒ ꯅꯨꯃꯤꯠ ꯊꯋꯥꯟꯅꯆꯤꯡꯕ ꯄꯜꯂꯀꯥꯟꯗ ꯌꯨꯝꯒꯤ ꯌꯨꯝꯕꯨꯔꯦꯝꯕ ꯑꯃꯗꯤ ꯌꯨꯝꯕꯨꯔꯦꯝꯕꯤꯒꯤ ꯑꯅꯤꯒꯤ ꯑꯩꯈꯣꯏꯒꯤ ꯁꯦꯝꯕꯤ ꯁꯥꯕꯤꯕ ꯅꯨꯃꯤꯠ ꯊꯣꯛꯄ ꯑꯗꯨꯒꯨꯝꯕ ꯅꯨꯃꯤꯠ ꯑꯗꯨꯗ ꯄꯨꯡꯐꯝ ꯆꯥꯅ ꯑꯌꯨꯛ ꯑꯉꯟꯕ ꯅꯨꯃꯤꯠꯅ ꯀꯣꯔꯧ ꯊꯥꯡꯒꯠꯂꯛꯄ ꯊꯣꯔꯛꯄ ꯃꯇꯝ ꯑꯗꯨꯗ ꯇꯧꯕꯤꯗꯨꯅ ꯑꯗꯨꯝꯕ ꯁꯅꯥ ꯂꯤꯛꯂꯥꯏꯕꯤ ꯀꯧꯁꯟꯕꯒꯤ ꯊꯧꯔꯝꯗꯨ ꯄꯥꯡꯊꯣꯛꯄꯤꯌꯨ ꯍꯥꯏꯅ ꯍꯥꯏꯖꯔꯤ ꯂꯣꯏꯅꯅ ꯑꯩꯈꯣꯏꯒꯤ ꯁꯟꯗꯣꯡ ꯀꯖꯥꯎ ꯍꯥꯏꯗꯤ ꯃꯌꯥꯝꯅ ꯍꯧꯖꯤꯛ ꯂꯥꯏꯟꯙꯧ ꯍꯥꯏꯅ ꯈꯪꯅꯔꯤꯕ ꯃꯐꯝ ꯑꯁꯤꯗ ꯑꯩꯈꯣꯏꯅ ꯃꯃꯥꯡꯉꯩ ꯃꯇꯝꯗ ꯃꯩꯔꯣꯟꯗꯒꯤ ꯆꯠꯅꯔꯛꯇꯕ ꯑꯗꯨꯒꯨꯝꯕ ꯑꯃꯥꯏꯕꯤꯁꯤꯡꯒꯤ ꯅꯤꯡꯊꯤꯔꯕ ꯌꯥꯝꯅ ꯐꯖꯅꯤꯡꯕ ꯅꯠꯇ꯭ꯔꯒꯅ ꯑꯩꯈꯣꯏꯒꯤ ꯂꯩꯇꯦꯡꯍꯟꯅꯤꯡꯕꯒꯤ ꯋꯥꯈꯜꯂꯣꯟꯗ ꯄꯤꯔꯛꯇꯨꯅ ꯉꯁꯤꯗꯤ ꯑꯩꯈꯣꯏ ꯁꯟꯗꯣꯡ ꯀꯖꯥꯎ ꯑꯃꯗꯤ ꯃꯃꯥ ꯂꯩꯕꯔꯦꯟ ꯁꯤꯗꯕꯤꯗ ꯑꯗꯨꯒ ꯁꯅꯥ ꯂꯤꯛꯂꯥꯏꯕꯤ ꯍꯥꯏꯅ ꯈꯪꯅꯔꯤꯕꯁꯤꯗ ꯆꯔꯩ ꯐꯤꯆꯦꯠ ꯊꯣꯟꯗꯅ ꯐꯝꯕꯥꯜ ꯂꯥꯡꯗꯅ ꯃꯌꯥꯝ ꯑꯃ ꯇꯧꯕꯤ ꯃꯁꯤ ꯌꯥꯔꯤꯈꯩ ꯇꯧꯕꯤꯒꯅꯨ ꯇꯧꯕ ꯌꯥꯗꯦ ꯍꯥꯏꯕꯗꯤ ꯅꯠꯇꯦ ꯇꯧꯕ ꯌꯥꯏ ꯑꯃꯁꯨꯡ ꯌꯨꯝꯃꯥꯡ ꯀꯩꯃꯥꯡ ꯍꯥꯏꯕ ꯊꯣꯔꯛꯄ ꯑꯁꯤ ꯑꯅꯥ ꯄꯣꯛꯄꯅꯆꯤꯡꯕ ꯇꯧꯔꯛꯄ ꯅꯨꯃꯤꯠꯇ ꯅꯨꯃꯤꯠ 6ꯅꯤ ꯁꯨꯕ ꯐꯥꯎꯕꯁꯤ ꯌꯨꯝꯗ ꯂꯩꯔꯤꯕ ꯑꯩꯈꯣꯏꯒꯤ ꯊꯋꯥꯏ ꯃꯉꯥ ꯍꯥꯏꯅ ꯈꯪꯅꯕ ꯁꯟꯗꯣꯡ ꯇꯦꯡꯕꯥꯡ ꯃꯄꯨ ꯂꯩꯔꯦ ꯃꯄꯥ ꯂꯥꯏꯅꯤꯡꯊꯧ ꯍꯥꯏꯅ ꯈꯪꯅꯔꯦ ꯑꯅꯤ ꯑꯄꯨꯟꯕ ꯑꯣꯏꯔꯦ ꯃꯐꯝ ꯑꯃꯗ ꯂꯩꯕꯅꯤ ꯃꯃꯥ ꯂꯩꯕꯔꯦꯟ ꯁꯤꯗꯕꯤ 2 ꯁꯨꯔꯦ ꯁꯅꯥ ꯂꯤꯛꯂꯥꯏꯕꯤ 3 ꯁꯨꯔꯦ ꯑꯗꯨꯒ ꯐꯨꯡꯒꯥ ꯂꯩꯔꯣꯏ ꯍꯥꯏꯅ ꯈꯪꯅꯕ ꯌꯨꯝꯒꯤ ꯈꯣꯏꯗꯧꯗ ꯐꯨꯡꯒꯥ ꯂꯩꯔꯣꯏ ꯈꯪꯅꯕ ꯑꯁꯤꯗ ꯂꯩꯔꯤꯕ ꯒꯨꯔꯨ 3 ꯈꯨꯃꯟ ꯂꯣꯋꯥꯡ ꯃꯉꯥꯡ ꯑꯃꯗꯤ ꯂꯣꯋꯥꯡ ꯃꯉꯥꯡ ꯈꯨꯃꯟ ꯑꯃꯗꯤ ꯃꯉꯥꯡ ꯂꯣꯋꯥꯡ ꯈꯨꯃꯟ ꯍꯥꯏꯅ ꯍꯥꯏꯅꯔꯤꯕ ꯒꯨꯔꯨ 3 ꯑꯁꯤ ꯈꯣꯏꯗꯧ ꯃꯈꯥꯗ ꯂꯩꯕꯅꯤ ꯑꯁꯤꯒ ꯑꯗꯒꯤ ꯍꯧꯖꯤꯛꯀꯤ ꯊꯣꯡꯉꯥꯔꯦꯝꯕ ꯍꯥꯏꯅ ꯈꯪꯅꯔꯤꯕ ꯃꯃꯤꯡ ꯀꯣꯂꯣꯏ ꯑꯁꯦꯡꯕ ꯅꯣꯡꯄꯣꯛ ꯅꯤꯡꯊꯧꯅꯤ ꯌꯨꯝ ꯑꯁꯤꯗ ꯂꯥꯛꯄ ꯐꯠꯇ ꯍꯥꯎꯊꯤ ꯇꯤꯟꯃꯨ ꯐꯠꯇꯕ ꯂꯥꯏꯃꯨ ꯐꯠꯇꯕ ꯌꯦꯟꯅꯕ ꯃꯤ ꯂꯥꯛꯆ ꯈꯨꯗꯨꯝ ꯆꯠꯂꯒ
ꯊꯦꯡꯅꯒꯗꯧꯕ ꯃꯌꯥꯝꯗꯣ ꯈꯨꯠꯇ ꯇꯤꯃꯦꯟ ꯇꯥꯕ ꯈꯨꯠꯁꯨ ꯇꯥꯡ ꯄꯥꯏ ꯊꯣꯡꯖꯤꯟ ꯑꯗꯨꯒꯤ ꯊꯣꯡ ꯃꯃꯥꯡ ꯊꯣꯡ ꯑꯗꯨꯒꯤ ꯌꯦꯠ ꯊꯪꯕ ꯅꯥꯀꯟꯗ ꯊꯣꯡꯖꯤꯟꯗ ꯃꯍꯥꯛ ꯐꯝꯕꯅꯤ ꯍꯥꯏꯔꯤꯕ ꯃꯌꯥꯝ ꯑꯁꯤ ꯄꯨꯂꯞ ꯌꯨꯝꯃꯥꯡꯕ ꯍꯥꯏꯕ ꯅꯨꯃꯤꯠ ꯑꯁꯤꯅ ꯌꯥꯎꯕ ꯅꯨꯃꯤꯠꯇ ꯁꯥꯒꯩꯒꯤ ꯑꯣꯏꯔꯣ ꯌꯨꯝꯒꯤ ꯑꯣꯏꯔꯣ ꯄꯨꯝꯅꯃꯛ ꯊꯣꯛꯈꯤꯒꯅꯤ ꯊꯣꯛꯑ ꯃꯇꯨꯡꯗ ꯅꯨꯃꯤꯠ ꯍꯨꯝꯅꯤ ꯁꯨꯕꯒꯤ ꯂꯣꯏꯕꯒꯤ ꯃꯔꯤꯅꯤ ꯁꯨꯕꯒꯤ ꯑꯉꯟꯕ ꯆꯤꯡꯈꯩ ꯍꯨꯟꯕ ꯃꯇꯝꯗ ꯃꯈꯣꯏꯁꯦ ꯑꯃꯨꯛ ꯍꯟꯅ ꯆꯪꯉꯛꯏ ꯆꯪꯉꯛꯄꯗꯨꯗ ꯉꯁꯥꯏ ꯐꯝꯕꯥꯜ ꯂꯥꯡꯖꯜꯂꯨꯕ ꯑꯃꯗꯤ ꯆꯗꯩ ꯐꯤꯖꯦꯠ ꯊꯣꯟꯖꯜꯂꯨꯕ ꯃꯌꯥꯝ ꯑꯗꯣ ꯏꯁꯥꯏꯄꯨ ꯏꯃꯥ ꯃꯃꯥ ꯂꯩꯃꯤꯟ ꯁꯤꯗꯕꯤꯗ ꯏꯁꯥꯏꯄꯨ ꯊꯝꯗꯨꯅ ꯂꯩꯔꯤꯕ ꯃꯌꯥꯝ ꯑꯗꯨ ꯑꯩꯈꯣꯏꯅ ꯁꯤꯡꯇꯣꯛꯍꯧꯕ ꯉꯝꯍꯧꯗꯕ ꯇꯥꯔꯗꯤ ꯃꯗꯨꯗ ꯆꯪꯉꯒ ꯉꯁꯥꯏꯒꯤ ꯐꯤꯃꯥꯡ ꯅꯟꯕ ꯌꯨꯝꯃꯥꯡꯗꯨꯗ ꯅꯟꯈꯤꯕ ꯐꯤꯃꯥꯡ ꯅꯟꯕ ꯆꯗꯩ ꯐꯤꯖꯦꯠ ꯃꯥꯡꯈꯤꯕ ꯈꯣꯠꯈꯤꯕ ꯃꯌꯥꯝ ꯑꯗꯣ ꯑꯗꯨꯅ ꯃꯔꯝ ꯑꯣꯏꯔꯀꯥꯟꯗ ꯃꯈꯣꯏꯁꯦ ꯐꯝꯃꯔꯣꯏ ꯃꯈꯣꯏꯒꯤ ꯃꯇꯨꯡ ꯏꯟꯅꯔꯛꯄ ꯇꯤꯃꯨ ꯐꯠꯇꯕ ꯂꯥꯏꯃꯨ ꯐꯠꯇꯕ ꯌꯦꯠꯅꯕ ꯃꯌꯥꯝꯅ ꯃꯃꯤꯠ ꯅꯨꯡꯉꯥꯏꯇꯕ ꯃꯀꯣꯛ ꯅꯨꯡꯉꯥꯏꯇꯕ ꯃꯈ꯭ꯋꯥꯡ ꯇꯦꯛꯄ ꯃꯈꯣꯡ ꯅꯨꯡꯉꯥꯏꯇꯕ ꯅꯥꯀꯟ ꯅꯥꯝ ꯆꯤꯡꯕ ꯃꯈꯜ ꯀꯌꯥꯒꯤ ꯌꯦꯠꯅꯕ ꯑꯗꯨꯒꯨꯝꯕ ꯏꯁꯣꯔꯒꯤ ꯃꯁꯛ ꯑꯣꯏꯔꯕ ꯑꯗꯨꯒꯨꯝꯕ ꯇꯦꯠ ꯂꯥꯏꯅꯕ ꯍꯥꯏꯅ ꯈꯪꯅꯩ ꯃꯈꯣꯏꯁꯤꯡꯁꯤꯅ ꯃꯍꯨꯠ ꯃꯔꯦꯡ ꯁꯤꯜꯂꯒ ꯐꯝꯖꯤꯜꯂꯛꯀꯅꯤ ꯐꯝꯖꯤꯟꯕ ꯃꯇꯝꯗ ꯃꯈꯣꯏꯗ ꯑꯩꯈꯣꯏꯅ ꯈꯨꯔꯨꯝꯕ ꯇꯥꯔꯗꯤ ꯊꯧꯅꯤꯗꯨ ꯇꯥꯔꯗꯤ ꯃꯈꯣꯏꯗ ꯌꯥꯎꯔꯤꯕ ꯑꯅꯥꯕ ꯊꯕꯥꯛ ꯅꯥꯕ ꯁꯣꯔ ꯅꯨꯡꯉꯥꯏꯇꯕ ꯉꯥꯅ ꯁꯥꯟꯅ ꯌꯥꯗꯕ ꯆꯔꯝꯗ ꯈꯧꯔꯤꯗ ꯂꯨꯗ ꯇꯣꯡꯗ ꯅꯥꯕ ꯌꯦꯛꯄ ꯃꯌꯥꯝ ꯑꯃ ꯌꯥꯎꯕ ꯑꯗꯨꯒꯨꯝꯕ ꯃꯈꯜꯒꯤ ꯑꯅꯥꯕ ꯌꯦꯛꯄ ꯇꯤꯃꯨ ꯐꯠꯇꯕ ꯃꯌꯥꯝꯗꯨꯗ ꯈꯨꯔꯨꯝꯕ ꯇꯥꯔꯗꯤ ꯑꯗꯨꯗ ꯌꯥꯎꯔꯤꯕ ꯑꯗꯨꯝꯕ ꯌꯨꯝ ꯑꯗꯨꯗ ꯂꯩꯔꯤꯕ ꯃꯤꯑꯣꯏꯁꯤꯡꯗ ꯁꯣꯏꯗꯅ ꯂꯥꯝꯃꯛꯇꯨꯅ ꯑꯅꯥ ꯑꯌꯦꯛ ꯑꯣꯏꯔꯤ ꯉꯥꯅ ꯁꯥꯟꯅꯕ ꯌꯥꯗꯕ ꯑꯣꯏꯔꯤ ꯃꯤꯠ ꯅꯨꯡꯉꯥꯏꯇꯕ ꯈ꯭ꯋꯥꯡ ꯅꯥꯕ ꯄꯛꯏꯕ ꯑꯉꯥꯡ ꯑꯣꯏꯗꯕ ꯑꯃꯗꯤ ꯏꯔꯝ ꯈꯧꯔꯝ ꯅꯨꯡꯉꯥꯏꯇꯕ ꯀꯩꯗꯧꯕ ꯃꯌꯥꯝ ꯑꯁꯤ ꯑꯣꯏꯔꯛꯇꯨꯅ ꯏꯃꯨꯡ ꯑꯗꯨꯗ ꯑꯗꯨꯛꯀꯤ ꯃꯇꯤꯛ ꯑꯋꯥꯕꯒꯤ ꯃꯁꯛ ꯑꯣꯏ ꯑꯗꯨꯅ ꯍꯥꯏꯔꯤꯕ ꯃꯃꯥꯡꯉꯩ ꯍꯥꯏꯇꯥꯔꯦ ꯃꯩꯔꯣꯟꯗꯒꯤ ꯍꯧꯅ ꯁꯟꯗꯣꯡꯒꯤ ꯃꯃꯥꯡꯗ ꯁꯝ ꯇꯥꯕ ꯌꯥꯗꯦ ꯍꯥꯏꯅꯔꯝꯕ ꯃꯐꯝ ꯑꯗꯨꯗ ꯑꯩꯈꯣꯏꯅ ꯐꯝꯕꯥꯜ ꯂꯥꯡꯁꯤꯜꯂꯦ ꯇꯔꯦꯠ ꯁꯦꯟꯖꯥ ꯍꯥꯞꯆꯜꯂꯦ ꯇꯔꯦꯠ ꯁꯦꯟꯖꯥꯗꯣ ꯌꯦꯠꯅꯕ ꯀꯌꯥ ꯃꯈꯜ ꯀꯌꯥꯒꯤ ꯌꯥꯎꯏ ꯑꯩꯈꯣꯏꯒꯤ ꯑꯗꯨꯗ ꯊꯝꯖꯤꯜꯂꯨꯕ ꯄꯣꯠꯇꯨꯅ ꯃꯔꯝ ꯑꯣꯏꯔꯀꯥꯟꯗ ꯑꯩꯈꯣꯏꯒꯤ ꯑꯗꯨꯛꯀꯤ ꯃꯇꯤꯛ ꯆꯩꯊꯦꯡ ꯑꯣꯏꯕ ꯍꯥꯏꯗꯣ ꯏꯃꯨꯡ ꯃꯅꯨꯡꯗ ꯑꯣꯏ ꯑꯗꯨꯅ ꯁꯟꯗꯣꯡꯒꯤ ꯈꯥꯔꯤꯕ ꯂꯩꯔꯤꯕ ꯑꯗꯨꯝꯕ ꯂꯩꯗꯧ ꯍꯥꯏꯔꯤꯕ ꯑꯗꯨꯗ ꯑꯩꯈꯣꯏꯅ ꯕꯦꯕꯥꯔ ꯇꯧꯅ ꯑꯩꯈꯣꯏ ꯅꯥꯈꯜ ꯑꯃ ꯈꯥꯕ ꯑꯗꯨꯗ ꯑꯩꯈꯣꯏꯅ ꯎꯆꯨ ꯌꯨꯡꯁꯤꯜꯂꯒ ꯈꯥꯕ ꯙꯨꯛ ꯊꯥꯕꯗ ꯑꯩꯈꯣꯏꯒꯤ ꯙꯨꯛꯀꯤ ꯃꯆꯩ ꯑꯗꯨ ꯂꯩꯕꯥꯛꯇ ꯇꯣꯛ ꯌꯨꯡꯁꯤꯟꯕ ꯑꯗꯨꯒꯨꯝꯕ ꯀꯩꯒꯨꯝꯕ ꯏꯃꯨꯡ ꯑꯗꯣ ꯀꯩꯗꯧꯅꯨꯡꯗ ꯆꯥꯎꯈꯠꯄ ꯌꯥꯔꯣꯏ ꯌꯦꯠꯅꯕꯅ ꯄꯣꯠꯂꯨꯝꯅ ꯑꯋꯥꯕꯒꯤ ꯃꯁꯛꯅ ꯊꯧ ꯌꯥꯗꯗꯅ ꯄꯣꯠꯂꯨꯝ ꯀꯌꯥꯒ ꯂꯣꯏꯅꯅ ꯋꯥꯊꯣꯛ ꯂꯥꯟꯊꯣꯛ ꯀꯌꯥꯒ ꯄꯨꯟꯁꯤ ꯆꯨꯞꯄ ꯂꯦꯟꯕꯒꯤ ꯐꯤꯕꯝ ꯇꯥꯒꯅꯤ ꯑꯗꯨꯝꯕꯗꯨ ꯈꯥꯕꯤꯒꯅꯨ ꯃꯇꯦꯛ ꯑꯃꯈꯛ ꯑꯩꯈꯣꯏ ꯌꯨꯝꯕꯨꯔꯦꯝꯕꯒꯤ ꯐꯃꯨꯡ ꯊꯥꯔꯤꯕ ꯑꯗꯨꯒꯤ ꯃꯣꯟꯒꯤ ꯂꯦꯚꯦꯟꯗ ꯄꯥꯔꯇꯤꯁꯟꯁꯨ ꯆꯤꯡꯊꯣꯛ ꯆꯤꯡ ꯌꯥꯕ ꯏꯁꯇꯦꯟ ꯑꯃꯈꯛ ꯁꯦꯝꯃꯒ ꯊꯥꯕꯤꯌꯨ ꯑꯗꯨꯒꯤ ꯃꯅꯤꯡꯗ ꯐꯃꯨꯡꯗꯨꯒꯤ ꯃꯅꯤꯡꯗ ꯂꯥꯏꯒꯤ ꯃꯃꯥꯡꯗꯨꯗ ꯑꯩꯈꯣꯏ ꯎꯄꯨ ꯅꯨꯡꯄꯨꯅꯆꯤꯡꯕ ꯈꯟꯖꯟꯕꯤꯒꯅꯨ ꯑꯗꯨꯒ ꯂꯥꯏꯅꯤꯡꯊꯧ ꯍꯥꯏꯔꯤꯕ ꯁꯟꯗꯣꯡ ꯍꯥꯏꯔꯤꯕ ꯑꯗꯨꯗꯒꯤꯅ ꯖꯇ꯭ꯔꯥꯒꯤ ꯃꯄꯥꯗꯨꯗ ꯂꯩꯔꯛꯏꯕ ꯑꯃꯗꯤ ꯑꯦꯔꯤꯌꯥꯗꯨꯗ ꯑꯩꯈꯣꯏꯒꯤ ꯀꯔꯤꯒꯨꯝꯕ ꯄꯣꯠ ꯑꯝꯇ ꯊꯝꯗꯅ ꯊꯝꯕꯤꯌꯨ ꯌꯥꯝ ꯐꯖꯅ ꯑꯩꯈꯣꯏꯒꯤ ꯈꯥꯖꯤꯟꯕ ꯂꯩꯃꯔꯦꯟꯒ ꯂꯥꯏꯅꯤꯡꯊꯧꯒ ꯃꯄꯥꯗ ꯑꯩꯈꯣꯏꯒꯤ ꯄꯥꯔꯇꯤꯁꯟ ꯑꯃ ꯈꯥꯕ ꯄꯣꯂꯣ ꯑꯃ ꯈꯥꯕ ꯍꯥꯏꯅꯆꯤꯡꯕ ꯋꯥꯈꯣꯡꯅ ꯌꯦꯠꯁꯟꯕ ꯈꯣꯠꯆꯟꯕ ꯃꯌꯥꯝꯁꯨ ꯇꯧꯕꯤꯒꯅꯨ ꯃꯗꯨꯅ ꯃꯔꯝ ꯑꯣꯏꯔꯀꯥꯟꯗ ꯂꯥꯌꯦꯠꯅꯕ ꯑꯃꯗꯤ ꯐꯝꯒꯗꯕ ꯑꯗꯨꯝꯕ ꯃꯄꯨ ꯍꯥꯏꯇꯥꯔꯦ ꯇꯥꯏꯕꯪ ꯃꯄꯨꯅ ꯍꯥꯏꯅꯔꯤꯕ ꯑꯗꯨꯝꯕ ꯁꯟꯗꯣꯡ ꯀꯖꯥꯎ ꯌꯥꯔꯤꯕꯗꯨꯒ ꯌꯨꯝꯕꯨꯔꯦꯝꯕꯒꯤ ꯊꯋꯥꯏꯒ ꯄꯨꯜꯂꯒ ꯌꯨꯝꯕꯨꯔꯦꯝꯕꯅ ꯍꯦꯛ ꯄꯣꯊꯥꯕ ꯇꯨꯝꯗꯕ ꯃꯇꯝꯗ ꯆꯪꯉꯒ ꯄꯣꯊꯥꯐꯝ ꯑꯣꯏꯕ ꯃꯐꯝ ꯑꯗꯨꯗ ꯇꯥꯏꯕꯪ ꯃꯄꯨ ꯁꯟꯗꯣꯡ ꯀꯖꯥꯎꯗꯣ ꯂꯩꯇ꯭ꯔꯕꯗꯤ ꯂꯩꯇꯥꯐꯝ ꯈꯪꯗꯕ ꯏꯃꯨꯡ ꯑꯣꯏꯒꯅꯤ ꯌꯨꯝꯕꯨꯔꯦꯝꯕꯗꯨ ꯉꯟꯅ ꯁꯥꯟꯅꯕ ꯌꯥꯗꯕ ꯑꯣꯏꯔꯛꯀꯅꯤ ꯑꯗꯨꯃꯛꯇꯤ ꯑꯅꯥ ꯑꯌꯦꯛꯅ ꯂꯣꯏꯅꯗꯨꯅ ꯑꯋꯥ ꯃꯩꯁꯥ ꯂꯥꯡꯒꯅꯤ ꯊꯕꯛ ꯊꯧꯔꯝꯇ ꯌꯥꯔꯣꯏ ꯆꯥꯎꯈꯠꯄ ꯌꯥꯔꯣꯏ ꯀꯔꯕꯥꯔ ꯄꯨꯝꯅꯃꯛ ꯐꯦꯜ ꯑꯣꯏꯒꯅꯤ ꯑꯗꯨꯅ ꯃꯤꯅ ꯁꯦꯟ ꯍꯥꯠꯈꯤꯒꯅꯤ ꯃꯤꯅ ꯎꯁꯤꯠꯂꯛꯑꯣꯏ ꯁꯨꯝꯕ ꯃꯌꯥꯝ ꯑꯃ ꯂꯩꯔꯤ ꯃꯔꯝ ꯑꯗꯨꯅ ꯌꯨꯝꯒꯤ ꯌꯨꯝꯁꯥꯔꯣꯟ ꯑꯁꯤ ꯑꯗꯨꯛꯀꯤ ꯃꯇꯤꯛ ꯀꯨꯞꯅ ꯌꯦꯡꯕꯤꯌꯨ ꯌꯨꯝꯒꯤ ꯎꯅ ꯁꯥꯕ ꯑꯣꯏꯔꯒꯗꯤ ꯌꯨꯝꯒꯤ ꯀꯥꯟꯆꯤ ꯍꯥꯏꯅ ꯍꯥꯞꯄꯤꯕꯗꯣ ꯆꯪ ꯇꯥꯍꯟꯕꯤꯌꯨ ꯆꯪꯗ 8 ꯅꯠꯇ꯭ꯔꯒ 9 ꯇꯥꯕꯅ ꯆꯪ ꯍꯥꯏꯔꯗꯤ ꯌꯥꯗꯦ ꯅꯨꯃꯤꯠꯒꯤ ꯂꯤꯞ ꯍꯥꯏꯗꯤ ꯁꯔꯨ ꯅꯨꯡꯗꯥꯡ ꯑꯁꯤ ꯃꯄꯨꯡ ꯑꯣꯏꯅ 19ꯅ ꯂꯩ ꯑꯗꯨꯅ ꯌꯨꯝꯒꯤ ꯀꯥꯟꯆꯤ 19 ꯁꯨꯅꯕ ꯍꯥꯞꯄꯤꯌꯨ ꯑꯗꯨꯒ ꯌꯨꯝꯒꯤ ꯊꯣꯡ ꯐꯥꯠꯄ ꯑꯩꯈꯣꯏꯒꯤ ꯃꯌꯥꯏ ꯀꯥ ꯍꯥꯏꯅ ꯈꯪꯅꯔꯤꯕ ꯑꯗꯨꯒꯤ ꯅꯠꯇ꯭ꯔꯒ ꯃꯃꯥꯡ ꯑꯣꯟꯕ ꯌꯨꯝꯒꯤ ꯑꯩꯈꯣꯏꯒꯤ ꯃꯥꯡꯒꯣꯟꯒꯤ ꯁꯔꯨꯛꯇ ꯂꯩꯔꯤꯕ ꯌꯨꯝꯒꯤ ꯑꯄꯥꯛꯄ ꯑꯗꯨꯒꯤ ꯇꯪꯈꯥꯏ ꯑꯃ ꯄꯨꯈꯥꯏ ꯑꯃꯗꯁꯨ ꯄꯨꯔꯝꯗꯁꯨ ꯐꯝꯃꯦꯟꯂꯣꯝꯗ ꯍꯦꯜꯍꯜꯂꯀꯥꯟꯗ ꯃꯥꯡꯁꯣꯛ ꯐꯝꯐꯝ ꯍꯥꯏꯗꯤ ꯅꯨꯄꯤꯁꯤꯡꯒꯤ ꯌꯨꯝꯕꯨꯔꯦꯝꯕꯤꯁꯤꯡꯒꯤ ꯐꯝꯐꯝ ꯖꯒꯥ ꯊꯝꯕꯤꯌꯨ ꯑꯗꯨꯒ ꯑꯁꯤ ꯊꯣꯡꯗ ꯑꯋꯥꯡꯗ ꯌꯥꯝ ꯆꯪꯍꯜꯂꯀꯥꯟꯗ ꯊꯣꯡ ꯐꯥꯠꯄꯤꯒꯅꯨ ꯑꯁꯤ ꯂꯝꯕꯤ ꯇꯥꯏ ꯑꯗꯨꯒ ꯑꯃꯨꯛ ꯉꯁꯥꯏꯒꯤ ꯑꯋꯥꯡ ꯊꯪꯕ ꯅꯥꯀꯟꯗ ꯊꯣꯡ ꯃꯆꯥ ꯑꯃ ꯐꯥꯠꯄꯤꯗꯨꯅ ꯑꯩꯈꯣꯏꯒꯤ ꯌꯨꯝꯒꯤ ꯄꯔꯝ ꯆꯨꯝꯅ ꯂꯩꯕꯤꯌꯨ ꯍꯥꯏꯅ ꯍꯥꯏꯖꯔꯤ ꯐꯃꯨꯡ ꯊꯥꯕ ꯃꯐꯝ ꯆꯥꯅ ꯊꯥꯕꯤꯌꯨ ꯄꯣꯠ ꯆꯩ ꯊꯝꯐꯝ ꯆꯥꯅ ꯊꯝꯕꯤꯗꯨꯅ ꯃꯤꯑꯣꯏꯕꯒꯤ ꯑꯅꯧꯕ ꯄꯨꯟꯁꯤ ꯈꯣꯡꯆꯠ ꯌꯨꯝꯕꯥꯟꯂꯣꯟꯒ ꯃꯔꯤ ꯂꯩꯅꯔꯕ ꯌꯨꯝꯁꯥꯔꯣꯟ ꯑꯃꯗꯤ ꯍꯤꯡꯒꯣꯜꯒꯤ ꯌꯨꯝꯐꯝ ꯍꯥꯏꯕꯅꯆꯤꯡꯕ ꯃꯌꯥꯝ ꯑꯁꯦ ꯀꯨꯞꯅ ꯅꯩꯅꯃꯤꯟꯅꯁꯤ ꯈꯪꯃꯤꯟꯅꯁꯤ ꯑꯗꯨꯒ ꯃꯤꯑꯣꯏꯕ ꯑꯩꯈꯣꯏꯒꯤ ꯄꯨꯟꯁꯤ ꯈꯣꯡꯆꯠꯇ ꯃꯨꯛꯅꯕ ꯌꯥꯎꯗꯕ ꯍꯥꯅꯕ ꯌꯥꯎꯗꯕ ꯑꯗꯨꯒꯨꯝꯕ ꯌꯥꯝꯅ ꯅꯨꯡꯉꯥꯏꯕ ꯆꯥꯛꯊꯨꯡ ꯐꯤꯊꯣꯡ ꯐꯅꯕ ꯑꯗꯨꯝꯕ ꯃꯇꯝ ꯑꯃ ꯍꯩ ꯆꯠꯀꯤ ꯂꯥꯡꯕꯅ ꯈꯪꯅꯕ ꯑꯗꯨꯝꯕ ꯃꯇꯝ ꯑꯃ ꯂꯥꯛꯏꯕꯁꯤꯗ ꯄꯨꯝꯅꯃꯛꯅ ꯑꯋꯥꯅ ꯌꯥꯎꯗ ꯇꯨꯔꯤ ꯆꯦꯟꯕ ꯌꯥꯎꯗ ꯃꯨꯛꯅꯕ ꯌꯥꯎꯗꯅ ꯅꯨꯡꯉꯥꯏ ꯌꯥꯏꯐꯅ ꯄꯥꯟꯃꯤꯟꯅꯁꯤ ꯍꯥꯏꯅ ꯍꯥꯏꯖꯔꯤꯕ ꯃꯩꯔꯝꯗ ꯍꯤꯡꯒꯣꯜꯒꯤ ꯃꯩꯔꯝꯗ ꯇꯣꯏꯂꯦꯠ ꯁꯥꯕꯒꯤ ꯋꯥꯔꯨꯝ ꯁꯥꯕꯒꯤ ꯃꯐꯝ ꯑꯃ ꯄꯤ ꯑꯃꯁꯨꯡ ꯃꯃꯥꯡ ꯊꯪꯕ ꯅꯥꯀꯟꯗ ꯐꯨꯠ 2-3 ꯊꯥꯗꯣꯛꯇꯕ ꯌꯥꯗꯦ ꯑꯗꯨ ꯊꯥꯗꯣꯛꯑꯕꯁꯨ ꯅꯨꯄꯤ ꯑꯣꯏꯕꯤꯁꯤꯡꯒꯤ ꯌꯨꯝꯕꯨꯔꯦꯝꯕꯤꯁꯤꯡꯒꯤ ꯑꯩꯈꯣꯏꯒꯤ ꯄꯨꯟꯁꯤ ꯈꯣꯡꯆꯠꯇꯗꯤ ꯌꯦꯠꯅꯕ ꯈꯔ ꯑꯗꯨꯝ ꯐꯪꯏ ꯑꯗꯨꯒ ꯃꯩꯔꯝꯂꯣꯝꯗ ꯀꯔꯤꯒꯨꯝꯕ ꯇꯣꯏꯂꯦꯠ ꯑꯃꯥꯡꯁꯪ ꯑꯃꯗꯤ ꯕꯥꯠꯔꯨꯝ ꯁꯥꯖꯤꯜꯂꯕꯗꯤ ꯏꯃꯨꯡ ꯑꯗꯣ ꯑꯗꯨꯛꯀꯤ ꯃꯇꯤꯛ ꯀꯣꯛ ꯁꯥꯒꯅꯤ ꯃꯔꯝꯗꯤ ꯍꯤꯡꯒꯣꯜ ꯑꯗꯨꯗ ꯑꯗꯨꯒ ꯌꯨꯝ ꯑꯗꯨꯗ ꯑꯩꯈꯣꯏꯅ ꯗꯦꯕ
ꯁꯤꯕ ꯀꯔꯃ ꯍꯥꯏꯕꯗꯤ ꯊꯧꯔꯝ ꯑꯃ ꯇꯧꯕꯗ ꯃꯁꯤ ꯄꯥꯡꯒꯟꯒꯤ ꯑꯣꯏꯁꯅꯨ ꯑꯗꯒꯤ ꯈ꯭ꯔꯤꯁꯇꯥꯟꯒꯤ ꯑꯣꯏꯁꯅꯨ ꯍꯤꯟꯗꯨꯒꯤ ꯑꯣꯏꯁꯅꯨ ꯑꯗꯨꯒ ꯕꯨꯙꯤꯁꯀꯤ ꯑꯣꯏꯁꯅꯨ ꯖꯥꯇꯤ ꯈꯨꯗꯤꯡꯃꯛꯀꯤ ꯑꯣꯏꯁꯅꯨ ꯂꯥꯏꯅꯤꯡꯗꯕ ꯑꯣꯏꯁꯅꯨ ꯀꯔꯤꯒꯨꯝꯕ ꯃꯈꯜꯒꯤ ꯑꯩꯈꯣꯏꯒꯤ ꯊꯧꯅꯤꯕꯒꯤ ꯊꯧꯔꯝ ꯑꯃꯗꯤ ꯌꯨꯝ ꯑꯗꯨꯗ ꯆꯪꯉꯛꯄ ꯌꯨꯝ ꯑꯗꯨꯒꯤ ꯃꯅꯨꯡꯗ ꯂꯩꯔꯤꯕ ꯉꯁꯥꯏ ꯍꯥꯏꯖꯈꯤꯕ ꯊꯋꯥꯏ ꯃꯉꯥꯗꯣ ꯃꯤꯑꯣꯏꯕꯒꯤ ꯊꯋꯥꯏ ꯃꯉꯥ ꯍꯥꯏꯁꯤꯅꯤ ꯑꯗꯨꯅ ꯌꯨꯝꯗ ꯍꯦꯛ ꯆꯪꯉꯛꯄꯗ ꯃꯄꯥꯟꯗ ꯂꯩꯍꯧꯒꯗꯕ ꯏꯁꯣꯔꯗꯨꯅ ꯂꯩꯍꯧꯔꯀꯥꯟꯗ ꯌꯨꯝꯗ ꯂꯩꯕ ꯊꯋꯥꯏ ꯃꯉꯥꯗꯨ ꯑꯩꯈꯣꯏꯒꯤ ꯍꯛꯆꯥꯡꯗꯨꯗ ꯂꯩꯕ ꯏꯁꯣꯔꯗꯨꯒ ꯆꯞ ꯃꯥꯟꯅꯅ ꯑꯣꯟꯒꯅꯤ ꯌꯨꯝꯒꯤ ꯗꯥꯏꯔꯤꯗꯒꯤ ꯀꯨꯝꯊꯔꯀꯥꯟꯗ ꯍꯦꯛ ꯀꯨꯝꯊꯕꯗ ꯌꯨꯝꯒꯤ ꯊꯋꯥꯏ ꯃꯉꯥꯗꯨ ꯂꯩꯍꯧꯔꯅꯤ ꯑꯗꯨꯒ ꯄꯥꯟꯒꯤ ꯏꯁꯣꯔ ꯍꯥꯏꯅ ꯈꯪꯅꯕ ꯑꯩꯈꯣꯏꯅ ꯃꯩꯇꯩꯅ ꯑꯃꯗꯤ ꯆꯠꯅꯕꯤꯒꯤ ꯀꯥꯡꯂꯣꯟꯗ ꯍꯤꯟꯗꯨꯁꯤꯡꯒꯤ ꯍꯥꯏꯕ ꯇꯥꯏ ꯑꯗꯨꯅ ꯑꯩꯈꯣꯏꯒꯤ ꯂꯥꯏꯁꯪ ꯑꯃ ꯊꯝꯅꯩ ꯂꯥꯏꯁꯪ ꯑꯃ ꯊꯝꯅꯔꯤꯕ ꯑꯗꯨꯗ ꯑꯩꯈꯣꯏꯒꯤ ꯑꯩꯒꯤ ꯁꯂꯥꯏꯒꯤ ꯑꯩꯈꯣꯏ ꯀꯩꯅꯣꯗꯣ ꯏꯕꯨꯙꯧꯗꯣ ꯑꯣꯟꯗꯨꯅ ꯃꯀꯣꯛ ꯊꯣꯡꯕ ꯄꯨꯔꯦꯟ ꯑꯗꯨ ꯑꯣꯟꯗꯨꯅ ꯂꯩꯕꯅꯤ ꯑꯗꯨꯒꯤ ꯄꯨꯔꯦꯟꯗꯨꯅ ꯑꯩꯒ ꯌꯨꯝꯕꯨꯔꯦꯝ ꯑꯗꯨꯒ ꯄꯨꯜꯂꯒ ꯑꯃꯨꯛ ꯊꯕꯛ ꯊꯧꯔꯝꯁꯤꯡꯗ ꯊꯣꯡꯒꯥꯟꯗꯒꯤ ꯍꯤꯡꯒꯣꯜꯗꯒꯤ ꯂꯥꯟꯊꯣꯛꯈꯤꯕ ꯊꯣꯡꯒꯥꯟ ꯑꯗꯨ ꯂꯥꯟꯊꯣꯛꯑꯀꯥꯟꯗ ꯄꯨꯜꯂꯒ ꯑꯗꯨꯝ ꯆꯠꯈ꯭ꯔꯒꯗꯕꯅꯤ ꯑꯗꯨ ꯃꯌꯥꯝꯒꯤ ꯁꯪꯁꯥꯔ ꯇꯤꯔꯨꯗꯨꯅ ꯑꯩꯒꯤ ꯁꯪꯁꯥꯔ ꯍꯥꯏꯔꯒꯗꯤ ꯑꯩꯒꯤ ꯍꯤꯡꯒꯣꯜ ꯑꯩꯒꯤ ꯌꯨꯝ ꯑꯩꯒꯤ ꯕꯥꯠꯔꯨꯝ ꯇꯣꯏꯂꯦꯠ ꯆꯥꯛꯁꯪ ꯃꯌꯥꯝ ꯑꯗꯨ ꯑꯗꯨꯗ ꯑꯣꯏꯗꯨꯅ ꯂꯦꯟꯕ ꯄꯨꯟꯁꯤ ꯃꯍꯤꯡ ꯑꯗꯨ ꯂꯦꯡꯒꯗꯕꯅꯤ ꯑꯗꯨꯅ ꯆꯥꯛꯁꯪ ꯆꯥꯛ ꯊꯣꯡꯐꯝ ꯍꯥꯏꯕꯁꯤ ꯆꯥꯛ ꯊꯣꯡꯐꯝ ꯆꯤꯡꯈꯩꯒꯤ ꯖꯒꯥꯗ ꯆꯥꯛ ꯊꯣꯡꯉꯕꯗꯤ ꯃꯗꯨꯗ ꯂꯩꯃꯤꯟꯅꯔꯤꯕ ꯆꯥꯔꯤꯕ ꯄꯨꯝꯅꯃꯛ ꯑꯃꯠꯇ ꯎꯅꯕ ꯌꯥꯔꯣꯏ ꯉꯥꯅ ꯁꯥꯟꯅꯕ ꯌꯥꯔꯣꯏ ꯑꯗꯣ ꯑꯀꯥꯎꯕꯒꯤ ꯃꯁꯛ ꯑꯣꯏꯒꯅꯤ ꯑꯗꯨꯒ ꯑꯁꯨꯝꯕ ꯃꯈꯜꯒꯤ ꯆꯩꯕꯤ ꯆꯩꯊꯦꯡ ꯀꯌꯥ ꯑꯃ ꯁꯨꯡꯁꯣꯏ ꯁꯣꯏꯗꯅ ꯂꯣꯏꯅꯔꯒ ꯆꯠꯀꯅꯤ ꯑꯉꯥꯡ ꯄꯤꯛꯏꯉꯩꯗ ꯃꯍꯩ ꯃꯁꯤꯡ ꯃꯄꯨꯡ ꯃꯩ ꯐꯥꯅ ꯌꯥꯝꯅ ꯅꯤꯡꯊꯤꯅ ꯇꯝꯃꯝꯕꯗꯣ ꯑꯉꯥꯡ ꯑꯗꯨꯒꯤ ꯄꯨꯟꯁꯤ ꯍꯥꯞꯀꯠꯂꯛꯏꯈꯩ ꯑꯗꯨꯝ ꯌꯨꯝ ꯑꯗꯨꯒꯤ ꯐꯤꯕꯝ ꯂꯥꯏꯒꯤ ꯄꯨꯔꯝ ꯑꯗꯨ ꯁꯣꯏꯔꯕꯗꯤ ꯑꯉꯥꯡ ꯑꯗꯨ ꯉꯥꯅ ꯁꯥꯟꯅꯕ ꯌꯥꯗꯗꯅ ꯃꯥꯡꯕꯒꯤ ꯐꯤꯕꯝ ꯂꯥꯛꯀꯅꯤ ꯑꯗꯨꯒ ꯃꯈꯜ ꯀꯌꯥꯒꯤ ꯅꯤꯁꯥ ꯆꯥꯁꯤꯜꯂꯛꯀꯅꯤ ꯉꯥꯅ ꯁꯥꯟꯅꯕ ꯌꯥꯔꯣꯏ ꯋꯥꯊꯣꯛ ꯂꯥꯟꯊꯣꯛ ꯂꯥꯛꯀꯅꯤ ꯑꯁꯨꯝꯕ ꯃꯈꯜꯒꯤ ꯌꯦꯠꯅꯕ ꯍꯥꯏꯕꯗꯣ ꯑꯣꯏꯗꯨꯅ ꯄꯨꯟꯁꯤꯗꯣ ꯑꯩꯒꯤ ꯑꯆꯥ ꯑꯐꯕ ꯄꯤꯕꯤꯌꯨꯅ ꯂꯥꯏꯔꯤꯛꯐꯝ ꯃꯄꯨꯗ ꯏꯁꯣꯔꯁꯤꯡꯗ ꯅꯤꯈꯤꯕꯗꯣ ꯑꯗꯨ ꯃꯄꯨꯅꯗꯤ ꯄꯤꯕ ꯏꯁꯣꯔꯁꯤꯡꯅꯁꯨ ꯄꯤꯔꯁꯨ ꯃꯗꯨꯒꯤ ꯄꯔꯝ ꯌꯨꯝꯒꯤ ꯄꯔꯝ ꯂꯥꯏꯒꯤ ꯄꯔꯝ ꯕꯥꯠꯔꯨꯝ ꯂꯦꯇ꯭ꯔꯤꯟ ꯕꯥꯠꯔꯨꯝ ꯊꯝꯕ ꯏꯁꯣꯔꯒꯤ ꯄꯔꯝ ꯌꯨꯝꯁꯥꯔꯣꯡꯒꯤ ꯄꯔꯝ ꯁꯣꯏꯔꯕ ꯑꯗꯨ ꯑꯣꯏꯇꯥꯔꯗꯤ ꯑꯉꯥꯡꯗꯣ ꯍꯨꯃꯥꯡ ꯃꯥꯡꯗꯅ ꯅꯤꯡꯊꯧ ꯑꯣꯏꯔꯅ ꯂꯥꯛꯑꯕꯁꯨ ꯃꯤꯅꯥꯏ ꯂꯩꯊꯥꯡ ꯑꯣꯏꯕꯒꯤ ꯐꯤꯕꯝꯗ ꯂꯦꯟꯗꯨꯅ ꯃꯇꯝ ꯆꯥꯗꯅ ꯄꯨꯟꯁꯤ ꯃꯥꯡꯅ ꯀꯦꯝꯗꯅ ꯃꯥꯡꯕꯒꯤ ꯑꯗꯨꯒꯨꯝꯕ ꯃꯐꯝ ꯑꯗꯣ ꯁꯨꯡꯁꯣꯏ ꯁꯣꯏꯗꯅ ꯂꯥꯛꯀꯅꯤ ꯑꯗꯨꯅ ꯌꯨꯝꯐꯝ ꯆꯥꯅ ꯀꯔꯤꯒꯨꯝꯕ ꯅꯨꯄꯥ ꯑꯃꯒꯤ ꯌꯨꯝꯐꯝ ꯑꯐꯕꯗ ꯌꯥꯝꯅ ꯅꯨꯡꯉꯥꯏ ꯌꯥꯏꯐꯅ ꯂꯩꯔꯝꯂꯦ ꯃꯆꯥꯁꯤꯡ ꯆꯥꯎꯈꯠꯂꯛꯑꯦ ꯑꯗꯨꯒ ꯌꯨꯝꯐꯝ ꯑꯐꯕ ꯊꯤꯕ ꯊꯤꯗꯕ ꯈꯪꯗꯅ ꯌꯨꯝ ꯑꯗꯨꯗ ꯍꯤꯡꯒꯣꯜ ꯑꯗꯨ ꯂꯩꯔꯤꯕ ꯌꯨꯝꯐꯝ ꯃꯥꯄꯟꯗꯨꯒꯤ ꯃꯅꯨꯡꯗ ꯌꯨꯝꯐꯝ ꯑꯐꯕꯗ ꯌꯨꯝ ꯁꯥꯗꯅ ꯂꯩꯔꯝꯃꯦ ꯁꯦꯟ ꯊꯨꯝ ꯄꯥꯏꯅ ꯃꯍꯩ ꯃꯁꯤꯡ ꯇꯝꯅ ꯆꯥꯎꯈꯠꯂꯛꯑꯦ ꯃꯤꯃꯥꯡ ꯊꯣꯡꯅ ꯃꯀꯣꯛ ꯊꯣꯡꯗꯅ ꯍꯤꯟꯖꯥꯎ ꯄꯥꯏꯕ ꯑꯗꯨ ꯑꯣꯏꯔꯕꯁꯨ ꯃꯇꯝ ꯑꯗꯨꯗ ꯑꯗꯨꯒꯨꯝꯕ ꯑꯩꯒꯤ ꯌꯨꯝ ꯄꯥꯜꯂꯛꯑꯕꯅꯤꯅ ꯃꯆꯥ ꯃꯁꯨ ꯌꯥꯎꯁꯟꯅꯔꯦ ꯌꯨꯝ ꯁꯥꯗꯕ ꯌꯥꯗ꯭ꯔꯦ ꯌꯨꯝ ꯁꯥꯅꯕ ꯇꯧꯕꯗ ꯃꯄꯥꯒꯤ ꯍꯤꯡꯒꯣꯜ ꯑꯗꯨꯒꯤ ꯃꯅꯨꯡꯗ ꯌꯨꯝꯖꯥꯎ ꯑꯗꯨꯒꯤ ꯃꯅꯨꯡꯗ ꯂꯩꯕ ꯍꯤꯡꯒꯣꯜ ꯑꯗꯨꯗ ꯅꯪꯅ ꯁꯤꯗ ꯆꯥꯔꯣ ꯅꯪꯅ ꯁꯤꯗ ꯆꯥꯔꯣ ꯍꯥꯏꯔꯒ ꯌꯨꯝ ꯁꯥꯖꯤꯜꯂꯨ ꯇꯥꯔꯗꯤ ꯌꯨꯝꯐꯝ ꯃꯥꯄꯟ ꯑꯗꯨꯗ ꯀꯔꯝꯕ ꯌꯨꯝꯐꯝꯗ ꯌꯨꯝ ꯑꯃꯨꯛ ꯁꯥꯔꯦ ꯍꯥꯏꯕ ꯉꯁꯥꯏꯒꯤ ꯁꯟꯗꯣꯡ ꯀꯖꯥꯎ ꯍꯥꯏꯔꯤꯕ ꯂꯥꯏꯅꯤꯡꯊꯧ ꯍꯥꯏꯔꯤꯕ ꯁꯅꯥꯅꯤ ꯂꯥꯏꯔꯦꯝꯕꯤ ꯍꯥꯏꯔꯤꯕ ꯃꯃꯥ ꯂꯩꯃꯔꯦꯟ ꯁꯤꯊꯕꯤ ꯍꯥꯏꯔꯤꯕ ꯐꯨꯡꯒꯥ ꯂꯩꯔꯨꯗ ꯍꯥꯏꯔꯤꯕ ꯄꯣꯠ ꯃꯌꯥꯝ ꯑꯗꯣ ꯑꯗꯨꯗꯤ ꯍꯤꯡꯒꯣꯜ ꯑꯗꯨꯗ ꯌꯨꯝꯐꯝ ꯑꯃꯈꯛꯇꯪꯗ ꯃꯥꯗꯤ ꯂꯩꯒꯗꯕꯅꯤꯅ ꯌꯨꯝ ꯑꯅꯤ ꯑꯍꯨꯝ ꯁꯥꯖꯤꯜꯂꯛ ꯇꯥꯔꯗꯤ ꯍꯥꯏꯔꯤꯕ ꯌꯨꯝꯁꯤꯡ ꯑꯗꯣ ꯑꯗꯨꯗ ꯍꯥꯟꯅ ꯂꯩꯔꯝꯕ ꯌꯨꯝꯁꯨ ꯍꯧꯖꯤꯛ ꯁꯥꯔꯤꯕ ꯑꯅꯧꯕ ꯁꯥꯔꯤꯕ ꯌꯨꯝ ꯑꯅꯤ ꯑꯍꯨꯝ ꯑꯗꯨꯁꯨ ꯄꯪꯉꯥꯎꯅꯕ ꯑꯅꯥꯕ ꯈꯨꯗꯩ ꯆꯦꯟꯕ ꯊꯕꯛ ꯊꯧꯔꯝꯗ ꯌꯥꯗꯕ ꯃꯃꯨꯠ ꯊꯥꯡꯕ ꯉꯝꯗꯕ ꯑꯗꯨꯝꯕ ꯄꯣꯠꯂꯨꯝ ꯄꯨꯕ ꯌꯨꯝ ꯑꯗꯨ ꯑꯣꯏꯔꯀꯥꯟꯗ ꯑꯗꯨꯛ ꯃꯇꯤꯛ ꯌꯦꯠꯅꯕꯒꯤ ꯄꯡꯈꯩ ꯂꯩꯇꯕ ꯍꯥꯏꯕꯗꯨ ꯑꯣꯏꯅ ꯋꯥꯒꯜꯂꯤ ꯃꯔꯝ ꯑꯗꯨꯅ ꯃꯗꯨ ꯌꯨꯝꯗꯨ ꯍꯤꯡꯒꯣꯜ ꯑꯗꯨꯗ ꯌꯨꯝ ꯁꯥꯕ ꯌꯥꯗꯦ ꯍꯥꯏꯕꯗꯤ ꯅꯠꯇꯦ ꯁꯥꯕ ꯌꯥꯏ ꯑꯃꯁꯨꯡ ꯑꯅꯧꯕ ꯌꯨꯝ ꯁꯥꯔꯛꯄ ꯇꯥꯔꯗꯤ ꯍꯥꯟꯅ ꯂꯩꯔꯤꯕ ꯌꯨꯝ ꯑꯗꯨꯗꯒꯤ ꯍꯤꯡꯒꯣꯜ ꯑꯗꯨ ꯈꯥꯏꯗꯣꯛ ꯈꯥꯏꯖꯤꯟ ꯇꯧꯔꯀꯥꯟꯗ ꯃꯥꯒꯤ ꯌꯨꯝꯐꯝꯁꯦ ꯈꯥꯏꯗꯣꯛꯅꯔꯀꯥꯟꯗ ꯃꯔꯝ ꯆꯨꯝꯅ ꯏꯁꯝ ꯁꯝꯕꯤꯗ ꯈꯣꯡꯂꯝ ꯑꯃ ꯁꯦꯝꯕ ꯌꯥꯏ ꯈꯣꯡꯂꯝ ꯁꯦꯝꯗ꯭ꯔꯕꯁꯨ ꯅꯨꯡ ꯃꯔꯤꯈꯛ ꯃꯥꯒꯤ ꯃꯄꯥꯗ ꯌꯨꯡꯉꯀꯥꯟꯗ ꯑꯩꯈꯣꯏꯅ ꯃꯥꯒꯤ ꯍꯤꯡꯒꯣꯜ ꯑꯃ ꯁꯤ ꯂꯩꯔꯦ ꯃꯥꯒꯤ ꯍꯤꯡꯒꯣꯜ ꯑꯃ ꯁꯤ ꯂꯩꯔꯦ ꯍꯥꯟꯅꯒꯤ ꯍꯤꯡꯒꯣꯜ ꯑꯃ ꯁꯤ ꯂꯩꯍꯧꯔꯦ ꯍꯧꯖꯤꯛꯅ ꯁꯤꯗ ꯂꯦꯝꯍꯧꯕꯅ ꯁꯤ ꯂꯩꯔꯦ ꯍꯥꯏꯕꯅꯆꯤꯡꯕ ꯈꯥꯏꯗꯣꯛꯅꯔꯀꯥꯟꯗ ꯃꯐꯝ ꯆꯥꯅ ꯌꯨꯝ ꯁꯥꯕꯤꯗ꯭ꯔꯕꯗꯤ ꯌꯨꯝꯐꯝ ꯆꯥꯗꯕ ꯍꯥꯏꯗꯣ ꯆꯤꯡꯗꯅ ꯏꯁꯣꯔ ꯑꯗꯨ ꯑꯩ ꯁꯟꯗꯣꯡ ꯀꯖꯥꯎ ꯍꯥꯏꯔꯤꯕ ꯃꯄꯨ ꯑꯗꯣ ꯉꯁꯥꯏ ꯂꯥꯏꯅꯤꯡꯊꯧ ꯍꯥꯏꯔꯤꯕ ꯀꯥꯆꯤꯟ ꯑꯗꯨꯗ ꯐꯝꯗꯗꯅ ꯁꯅꯥꯅꯤ ꯂꯥꯏꯔꯦꯝꯕꯤ ꯀꯧꯁꯟꯕꯗ ꯆꯪꯗꯗꯅ ꯑꯉꯥꯎ ꯑꯐꯩꯒꯤ ꯊꯥꯛꯇ ꯂꯩꯂꯗꯅ ꯉꯥꯅ ꯁꯥꯟꯅꯕ ꯌꯥꯗꯕ ꯀꯩꯗꯧꯕ ꯃꯌꯥꯝ ꯑꯃ ꯊꯣꯛꯇꯅ ꯑꯅꯧꯕ ꯌꯨꯝ ꯁꯥꯔꯨꯕꯗꯒꯤ ꯁꯦꯟꯖꯥꯎ ꯄꯥꯏꯔꯝꯕ ꯑꯃꯗꯤ ꯐꯝꯅꯥꯏꯔꯝꯕꯗꯒꯤ ꯂꯩꯈꯥ ꯇꯥꯗꯅ ꯃꯤꯅ ꯎꯁꯤꯜꯂꯛꯇꯕ ꯑꯗꯩ ꯀꯥꯔꯦꯝꯅꯕ ꯑꯗꯒꯤ ꯃꯈꯜ ꯀꯌꯥꯒꯤ ꯑꯅꯥꯕ ꯊꯣꯛꯇꯅ ꯑꯁꯤꯕ ꯌꯨꯝ ꯑꯣꯏꯔꯕꯗꯤ ꯈꯨꯗꯛꯇ ꯃꯤ ꯁꯤꯔꯛꯄꯒꯤ ꯄꯣꯠ ꯑꯣꯏ ꯑꯗꯨꯅ ꯌꯨꯝ ꯅꯥꯕ ꯃꯔꯣꯜ ꯂꯣꯜꯂꯤ ꯍꯥꯏꯕꯅꯆꯤꯡꯕ ꯃꯌꯥꯝ ꯑꯗꯨ ꯇꯧꯔꯀꯥꯟꯗ ꯃꯤꯅ ꯅꯥꯗ꯭ꯔꯤꯉꯩ ꯌꯨꯝ ꯍꯥꯟꯅ ꯅꯥꯒꯗꯕꯅꯤ ꯃꯤꯅ ꯁꯤꯗ꯭ꯔꯤꯉꯩ ꯃꯤꯅꯤꯠ ꯇꯔꯥ ꯃꯃꯥꯡꯗ ꯌꯨꯝ ꯑꯗꯨ ꯁꯤꯕꯒ ꯌꯨꯝꯒꯤ ꯃꯤ ꯑꯃ ꯁꯣꯏꯅ ꯁꯤꯒꯅꯤ ꯍꯥꯏꯔꯤꯕ ꯃꯌꯥꯝ ꯑꯁꯦ ꯑꯩꯈꯣꯏꯅ ꯀꯜꯍꯧꯅꯕꯒꯤꯗꯃꯛꯇ ꯑꯩꯒꯤ ꯌꯨꯝꯁꯦ ꯀꯔꯝꯕ ꯃꯑꯣꯡꯗ ꯂꯩꯔꯤ ꯑꯩꯒꯤ ꯏꯃꯨꯡꯗ ꯀꯔꯝꯕ ꯃꯈꯜꯒꯤ ꯌꯦꯠꯅꯕ ꯑꯅꯥꯕ ꯉꯥꯅ ꯁꯥꯟꯅꯕ ꯌꯥꯗꯕ ꯑꯉꯥꯡ ꯉꯥꯟꯅꯕ ꯌꯥꯗꯕ ꯃꯍꯩ ꯃꯁꯤꯡ ꯄꯥꯎ ꯌꯥꯗꯕ ꯄꯨꯛꯅꯤꯡ ꯆꯪꯗꯕ ꯅꯆꯤꯡꯕ ꯅꯨꯄꯥ ꯅꯨꯄꯤ ꯑꯅꯤ ꯃꯔꯛꯇ ꯀꯔꯤ ꯌꯨꯝꯕꯥꯟꯃꯤꯟꯅꯔꯤꯕ ꯌꯨꯝꯕꯨꯔꯦꯝꯕ ꯌꯨꯝꯕꯨꯔꯦꯝꯕꯤ ꯃꯔꯛꯇ ꯀꯔꯤ ꯃꯈꯜꯒꯤ ꯈꯨꯗꯣꯡꯊꯤꯕ ꯅꯠꯇ꯭ꯔꯒ ꯃꯨꯛꯅꯕ ꯂꯩꯕ꯭ꯔꯥ ꯁꯦꯠꯅ ꯈꯥꯏꯅꯕ ꯂꯩꯕ꯭ꯔꯥ ꯍꯥꯏꯕꯅꯆꯤꯡꯕꯗꯨ ꯃꯃꯨꯠ ꯇꯥꯅ ꯌꯦꯡꯊꯣꯛꯄꯤꯔꯒ ꯍꯥꯏꯔꯤꯕ ꯄꯨꯟꯁꯤꯒꯤ ꯈꯣꯡꯆꯠꯇ ꯊꯦꯡꯅꯔꯤꯕ ꯑꯋꯥ ꯄꯣꯠꯂꯨꯝ ꯃꯌꯥꯝꯗꯣ ꯀꯣꯛꯊꯣꯛꯄꯤꯅꯕ ꯑꯍꯥꯟꯕ ꯇꯥꯡꯀꯛꯀꯤ ꯑꯣꯏꯅ ꯑꯄꯤꯜ ꯇꯧꯖꯔꯤ ꯊꯥꯒꯠꯆꯔꯤ